Ngasisu mahausagunna Sanalebag Story Collection na mayamgidamakta nungairaba wari ama puduna lakjari. Wari asigi mamingna imung otkaibi ningol. Wari asibu ibirakpana malem nganbi. Hausik mayamgi mapamda wari asi kudol tamzari mayam punna taminarasi. Kesogi imung yamna nungayay fabamak natrabasu Laikai khul asida chaba thakba wattaba haiba imung adudi oiri. Imung sida kesogi machin manau sipunna ahumni mathakta ningol ama makhada ningol ama maana yaima oina ningol anigi marakta leibani. Ningol ahal oiri bathari yamna tanba oibana nongmata imungi thabo ikhangda mahak yauksinde. Adugi mahut magi haibu maana sariba kongi phi saba sida magi hainabi pamjabi oibana masidadi mahak thawai yauna tawi. Amadi manaupi adombiga yengnabada mahaksi kharasu pangbana mina hairi khai hoi hoi haina lobana mina fattaba insilakli khaisu madu afabani haina loduna mabuk fattaba amasu oiri makhoigi atombi ningol thagoidi mabuk yamna lubada natana misu yamna pijaningdaba oi amadi madi imungi thabak inkhangdi pumnamak mana hotnei adubu phi saba haiba atopa thabakti amata tawba haite haina tawdana lei Makhoigi leiriba yumsina sagai masen punna leibana inkhol sida masen manau pukmina daba ataisu leiri kesogi mapagi machin manaugi masa singsu inkhol punna oibana makhoisu sida yum saduna leibana makhoi singdo amatte he kauna badi yaramde unabaga khatna dawi tawba ngakta oina nammi amadi makhoi yanaba masen na warim ngangna duna moina nungsidaba migi wari puthoktuna sanabana makhoi masel hingol nungsida kaunaba amatte yanaramde Adobo kesodi mingonda hangatna wa kaya ngangbasu mangamjade amadi machega machangana haikradi madi loire haina khanjai mana aduki matik luna tawjai mache amadi machanbu amadi makhoigi mama mapasu lekhidabana masin manau makhoi ahum khak leibani sida kesosu yumba lambida khong thangjinba yare haiduna mana nupi amate yengdana leibana magi nupi ama mamanaba singna khangnaba nupi na sinbiduna makhoi ani yumba lambida khongdare Ayuk iyanda anganbadu yungi mau amani haidana leima ngadana haugat sumangdo ningthijana wai taiduna laidu katlaga imungda sanglei maduda mapure basu thoglaktuna nangbu chalondorobo ahoi moita saw langjarak lage isa sengdo pirabo sengli sabudi chalo chalo nangsa do lololo ise ge jangasu hawatri banatra hawatri ba male oh phare phare Hauziti nang laabani na nang loina tarodamni ko. Mahita sa adude I changlukige. Hoi changjaro. Lai masu sangkrabada keso sumangduda kumlaga mana ngarang saba horamba moradu buthokduna phak ama tharaga saba howi. Tanja aduda thagoi su hakanga wawa chanduna thoglei. Machandubu ubada keso moradu sana. Isandingan man kredanga side. Mabungi waduda thagoi na. Kaino taso. Aidina hanki hagotpa matamdani hagolise hoi isandi nasineyagadu singlur nanamana salon khrabani mabungna phagi tawduna hairiba waduda thagoidi pukphatana khanbana nongmata mabungna asumna haidraga ngasina haibasida magi ngarang talakpi manam masina insilli haina lawkhiduna mabukta manamabu yekhi thagoi mabungi wadu khumlamda gamgam sumangduda kumlaktuna patin ama paiduna mamangi leiriba pukhriduda chakhi Kesodi machanbu nungsiduna laknari banina kariso ahenba khaluda magi morado adamak sari ukhredudana thagoi batindu sing sokatuna masin maya singi mathanda su amuk sonjai kaya dangam ni bamawnune aina haidi ngarang talaaga aina loina tawramine ba yumsigi thabakse aduga mana insili oiramne ba nongmata sumna machan aina hagatpada panadabane ba aduga ngasi tasawna khangleidraduna thagoi ekanano khangange ba Mathanda sonjaduna machin mayadu senglaga mamaidu kharataduna amuk yumlomda kari sumangduda laimana chadu piduna kesona thaklaga nokduna wari sana leirambadu thagoi su karakpaga hek thingnaruduna inama aigi jade laima thagoi de yenglaktuna lao inamana chakhumda thamlame puna thaurasi thagoi su mabung leibanina ka hena wadi haida puthokpiro ai soida adumak thaage hoi urage Lai masu zadu lawa sangki thagoi sumangol duda kaduna mora ama lauduna phamlaga lei lai machadu puthoraktuna piri thagoi su chadu bu lauduna kai hinjang thongdori ga
Laima Thagoigi wangang sangang si kaya hainade adubuma ahenba wadi hairakpa nattabanina masagi wangang haizadaba oiramgani khanduna kaisa sigi bema nga thongo tawraga madu yam chaninge hauna thongo thomorok chana hoi hoi asumna laimana changkhrabada Thagoi chadubu thakhori tanjaduda thariksu hogolei madu ubada Thagoina iche ngasidi ibani kaithil phauda karuse kari tawrage hawatlaga thaba hana haireisina ho aisu langkita lauge aduga sage is haigadro nangba haiba haitabana moikre phare phare chalurasise aikhoi maududi chaga loikrabo loikrabani aisu the kanade chaksa mangsida ngaktan koirukhige chakranudana mau anobisina kainoma mukhan khinine kaino de iche aigi yumne aigi apamba tawbada kanana thingdorige darka tade aibu mala ena aigi tawjari base thadokpa yaponte ai chale iche asi hairam thoki thariksu manawpibu yenghawi daunaribudu keso sui aduguma karisu hairude maramdi machan amadi masena tawba thabakta mana pami pamde haiba wasi amata haidabana moisu moina ngamnaba chali laikai minadi phana ngangnadrabani moigi ningol anisi adu pumnama keso tari aduguma thawasadi mache masana apama tawjabani haina khandui oiriba matawasina karibu tamliba laimagi laibak karibu oirakadaba nongdam magi kari lilabu oirikaba Thagoisu ayukta hek mana chak thonglamnaga laikai koiduna warem ngangwasi magi mathausu oiribani adubu ngasidi ngantana magi thabak leitre haina chalibani asumna lakpana magi laikai gi chanajabi laibi gi yumduda sumangduda liplaga kauri laibi ho laibi kauri badada laibi gi mama tatho sutaraduna parap tholei kari none Thagoi ayu angan basida hekta laktharakli sibo kwak tongai ne natte nang bungan mandra haibani la isibo kainu inya ain lakpa sibu yadrabo maula e haidana thabak loina sinaba tawbanu ne mateng pangsin biu ne noibo ine mau magi mathaugne tarka ta deda ado laibi bu haudribo ho karida hairuni noisidi wa haibada tagadaba amatta natte haugatri ekhoi gisu chango haudu uso Thagoi su haire iba wadu da kaisu makhata na khumlamdana parap changki mataududa tatho tungang hauri moigi maudo wadorida tauriba matausiga mabung ne leidusu kari su haigadaba natte khangrada taurisi moise Thagoi su imungda sanglakpada hamungduda makhonga do phaktopa makhai mayaga kakhai tumliba laibi butanaba ho pumme hagolo korinu tadro nangbo hagolo mia masadu paiduna nomlakpani maduda laibi su oiram mamitu panglaktuna mama oiraboi ningdana as ngaka tumbasida ima kaide imano aine haire iba waduda laibi mitu khara singlaktuna kaino nangdi onthoknganna kaidenu da nangsu kai leirage do warem ngang mulai ni kaino haujiti mausu leirabanina karigi wazani kana desa hogolo mamang lekai gi lampam lebado aduda chalusi ngan manro da dinangso ngan ngai rodam ni ngasidi hogolo lawe maula abanina nungai jarini ni noidia ai khoidi maula kadabasu leite adubu yungi thabak pudi yaude ko adu oirasune ai khoi palem gi khonjel sidi pien bani ho ain sanglakpada sune kai kini am hairak pani ain taslode moina haibabu ai khoina darka ta dise laose asuna hainaduna laibi su mamai mamitudang taduna mayumdagi makhoi ani punna tholaktuna lai awangi lampak tamna yumdana laima henjang du thongba loirabada mapureba amadi manam machanbu ko bulai moitada chak lori lakpiro ai inamaga ibemaga su hairukhige keso su mora sabudu toklaga changlei laima manama thariki kada changlaktuna inama chak lori ekhoi ibemadi madi thokhibane halaklaga chajarani ekhoi di charasi asumna makhoi ahumdu chakhumdu da changlaktuna chaktu laimana thiraga chaba hawi laimadi chaktubu awat apa yengbana madi chadri hinjangdo kitang hablo mapurebana hairakliba da laimasu hinjangdo khara hapi tharik somu aigi swapam laima mana magi so amuk khara hapi aduna chaktu chaba loinabaga hogotnaki laima masu amuk chage haina chaktu khara thiraga hinjangdo yam haudrabaduda machangi oina khara yamna thambiduda mana khara tingkot masado oina lauduna chaktu khara charaga masu thabuk loisili asomda laibi amadi Thagoina lampaktuda ngairibasi phanadi kuire adubu lakpa ngairiba misaktudi lakpa koba leite maduda warakladuna laibina as ngasidi wabana yadre nahan khedi chak charaga lakpani do
Ngasi di kaino amok toiba chak lambane kalengi nungsanaga sabane sidorida ai ngaktanga ngai kise aduga salasi adumna hainaringai lembado hawa gari ama thauduna thongalduda thogle madu ubada thagoi paraparap sensinduna ngai ko khamlakli baduda lembasu magi hawa gari du khami aina haibadu yakhiroi hairo kaino nupina bodu ngamide aina ge adugumba taage haibro aina haido haibane idea bangamo phai nang thagoi aisa masa khangra male aina kaidaro kedo yengona adu hairamduna paraparap magi mata laibi ga chatki madu ubada lemba mathanta solawi kai adungam libu nupino ne sibo nupira nupara kyan ga tadis asumda sonduna magi thabak to chatki laikai koiba yaba koiraba matung thagoi yumdada sandhya wairamdada hale laimana dukatlingai duda halakhibadu ubada laima magi lai khuramba loiraga imung changlaktuna thagoi gi manakta laktuna ibema nangbu kaida satluge namita dore aduna inamadi pakhaluredana halaktabaduda ado lao chak lama mane kari su saram khiroi ngasigi inamana chak pudi thammiye ado ingani ayukinina aduna saksa thonglaga charo ado hausina cha oina thakero inama lonbirage nokmi harauna haijariba wa haiduda thagoina isau tawduna kaino inama aina satpa panna leirabo aina yomsidane halakningba matamda halakani maduda wabiruno adoi saru inamagi thabakta tawbiyuro mawoiradi chagat amu yengsile laimadi wa haiduda nokungba maithong mangkhiduna inamana yengsinba natiye inamana haide wadu loiba nangde thagoina thattuna yari inama ngang lerno thokpi khrongabda ngakta pathage moina aduna ngangnari bado tharik su taraduna lai aduga leima kaidawre thagoi kaidawrage mo aini yumda halaktabada inamana pana leiriba tharik su wa da leima da chaibagum leima yare na thaudu tawro imungsta nangna wa haibiyaba amata nati leirisi laima dingase mana hek luhongrakpaga tawriba matawsida ma karino khangjada karisu hairamda thoki tharik su laima na thoki baga manawpida onsinduna kari tawrage nangsu phajana haiba yadro saunninga pa he adomina haida somdro chak lamtribo nangbo kaithel chasi haibasu halakte nangbo hairam daine ngasai hoi aidu laibiga thaba khra taw leire adunani chak su sare moida ado langduna kona matang sabada leirase asigi mausa yam pana dawri ai yare kaisu henjin banga moi sri naw leiringai da nate mabu ta saudaga tamde jalo tamasu kaida wege ibungodi khoini na hairi khayabadu bo aduda mukta sauna magi na pisna habi yakhradi khaliba adu oiraga na tanthokra loiredana masin manaw ngarang talak libi maudugi matangda phattalausing kaya sanari asumna haukhre matam khara thagoina lembabu tanabasi lekai khangdaba yauraktre maduna leimana henjang leiba tholasu mina hairakpa amade hingol nungsigi mau masel oiriba mase manaw singna tamlakpada khangbana magi mapureba tamli moita so ekhoi be mase nupa masa ama tanai haibra kaino lembagu gumleiban ekhoi lekai thangnabada andudi mana sintanadana nupi mabu lekai na ngangna doi sarukpadi ekhoina haibadi phasade adubu imungduda amutang hairaga yenglasiro madubu nupi mayum oiba ekhoini yagadro taunandaba thabak ni adubudi hainabase nupi mayumna andubu sumai sum leidau sarukpadi hainabirasi moita so phare aina nupa adugi imungduda chalagane hairage amutangdi hoi adumaina tawbiro ekhoi masu haraujanaba ado chakalukhraba nangbo loire thisaram lagi moita soksu lakpiro hoi lei masu sak thiba sangki kesosu machi amadi machan bu punna kauraga lai lei masu sai singdu masa nana thirami maduda makhoi ahumdu su phamtharak tuna chaktu chaba hoi tharik amadi kesodi chaktu hauna sari thagoidi leimabu aranba amata hanba pambana chak sari ni tawridu wakhal sukhali aduk hauna masega mabungana chari ba chaktu thugairaduna as kaino henjang hena yangang manamna yaiba kamai thongi siba hairakliba waduda moigi nakanda famduna moina chaba sangliba leimana chaba yadra boibema kanana chaduna siba kitang hautamna thongi de kaino khangdiba chaklama gansida manawpigi wadu thariksu chaktu madi henjangdu hauna chajabani adubu masu ngasai ki hauna yamna chakhibana puk thalakpa tanja oibaga manawpina haute hairibaduda aranba taranaba masu hairi hoine kaino leima kitang yeglaga thongba yadabro aisu karisu haidana sabane adubu ikhoi thagoina haire isini yadre jaba thagoi su masena magi misang da nganglakpaduda mapuknda nokse kesodi ngakna kaino neise asu hauri sibu ichan
ꯀꯩꯁꯨ ꯇꯧꯗꯦꯗ ꯀꯩꯅꯣ ꯇꯥꯆꯧ ꯆꯥꯕ ꯌꯥꯗ꯭ꯔꯕ ꯍꯤꯟꯖꯥꯡꯁꯤꯕꯨ ꯑꯁ ꯑꯩ ꯆꯥꯛꯀ ꯆꯥꯔꯣꯏꯗ ꯇꯥꯆꯧꯁꯨ ꯏꯅꯝꯃꯒꯤ ꯃꯤꯆꯪꯅꯦꯕ ꯑꯁꯤ ꯍꯥꯏꯗꯨꯅ ꯀꯛꯉꯥꯡ ꯇꯧꯗꯨꯅ ꯄꯨꯈꯝꯗꯨꯗ ꯏꯁꯤꯡꯗꯨ ꯆ꯭ꯋꯥꯏꯂꯥꯏꯅ ꯍꯩꯖꯤꯟꯗꯨꯅ ꯍꯧꯒꯠꯈꯤ ꯊꯥꯔꯤꯛꯁꯨ ꯃꯧꯄꯥ ꯅꯨꯄꯥꯗ ꯌꯦꯡꯗꯨꯅ ꯀꯩꯅꯣ ꯏꯕꯨꯡꯉꯣ ꯍꯤꯟꯖꯥꯡꯁꯦ ꯍꯥꯎꯇꯦ ꯍꯥꯏꯔꯒ ꯅꯪꯅ ꯅꯆꯟꯁꯤꯗ ꯑꯃꯨꯛ ꯇꯥꯏꯅꯩꯁꯤꯅ ꯅꯠꯇꯦ ꯆꯥꯕ ꯌꯥꯗꯕꯁꯤꯗ ꯅꯪꯁꯨ ꯅꯇꯨ ꯀꯪꯈꯠꯅꯤꯡꯈ꯭ꯔꯕ ꯍꯥꯏꯕꯗꯨꯅꯤꯗ ꯑꯁꯤ ꯍꯥꯏꯔꯝ ꯃꯥꯁꯨ ꯃꯈꯨꯠ ꯍꯥꯝꯂꯒ ꯍꯧꯒꯠꯈꯤ ꯂꯩꯃꯗꯤ ꯃꯈꯣꯏꯒꯤ ꯋꯥꯔꯤꯗꯨꯗ ꯀꯔꯤꯁꯨ ꯍꯦꯛ ꯍꯥꯏꯕ ꯅꯪꯍꯧꯗꯦ ꯀꯦꯁꯣ ꯇꯧꯔꯤꯕ ꯃꯇꯧꯗꯨꯗ ꯃꯥꯒꯤ ꯂꯣꯏꯅꯕꯤꯗ ꯌꯦꯡꯗꯨꯅ ꯌꯥꯔꯦ ꯌꯥꯔꯦ ꯅꯪꯁꯨ ꯆꯥꯔꯣ ꯑꯩꯗꯤ ꯀꯩꯁꯨ ꯇꯧꯗꯦ ꯍꯧꯒꯠꯂꯒꯦ ꯑꯁꯤ ꯍꯥꯏꯔꯝ ꯀꯦꯁꯣ ꯍꯧꯒꯠꯈꯤ ꯂꯩꯃ ꯀꯔꯤꯁꯨ ꯍꯥꯏꯖꯗ ꯃꯥꯒꯤ ꯆꯥꯛ ꯈꯔ ꯊꯤꯗꯨꯅ ꯆꯥꯔꯤ ꯃꯥꯅ ꯆꯥꯕꯗꯗꯤ ꯀꯔꯤꯁꯨ ꯇꯧꯗꯕꯗꯨꯗ ꯀꯔꯤꯅꯣ ꯍꯥꯏꯅ ꯋꯥꯈꯜꯗ ꯈꯜꯂꯤ ꯑꯗꯨꯒ ꯃꯥ ꯊꯕꯛꯁꯤꯡꯗꯨ ꯆꯥꯕ ꯂꯣꯏꯕꯒ ꯄꯔꯞ ꯑꯃꯨꯛ ꯂꯣꯏꯁꯤꯟꯖꯩ ꯑꯁꯨꯝꯅ ꯍꯧꯈ꯭ꯔꯕꯗ ꯀꯦꯁꯣꯁꯨ ꯂꯩꯃꯅ ꯍꯥꯏꯕꯒꯤ ꯃꯇꯨꯡ ꯏꯟꯅ ꯑꯌꯨꯛꯇꯨ ꯉꯟꯅ ꯂꯦꯝꯕꯒꯤ ꯌꯨꯝꯗ ꯂꯥꯛꯏ ꯁꯨꯃꯥꯡꯗꯨꯗ ꯂꯦꯞꯂꯒ ꯂꯦꯝꯕꯒꯤ ꯏꯃꯨꯡꯕꯨ ꯇꯥꯅꯕ ꯀꯧꯏ ꯌꯨꯝꯁꯤꯕꯨ ꯃꯤ ꯀꯅꯥ ꯂꯩꯕꯤꯒꯦ ꯑꯃꯨꯛꯇ ꯊꯣꯛꯄꯤꯔꯣ ꯀꯧꯔꯤꯕꯗꯨ ꯇꯥꯔꯗꯨꯅ ꯂꯦꯝꯕꯒꯤ ꯃꯃꯥ ꯏꯟꯗꯨꯁꯨ ꯊꯣꯛꯂꯛꯇꯨꯅ ꯀꯔꯤ ꯑꯩꯁꯦ ꯋꯥ ꯑꯃꯇ ꯇꯥꯟꯅꯖꯒꯦꯅ ꯌꯥꯅꯤ ꯌꯥꯅꯤ ꯏꯕꯨꯡꯉꯣ ꯃꯥꯡꯒꯣꯜꯁꯤꯗ ꯀꯥꯈꯠꯄꯤꯔꯛꯎ ꯑꯗꯨꯒ ꯁꯤꯗ ꯐꯝꯕꯤꯌꯨ ꯀꯦꯁꯣꯁꯨ ꯑꯗꯨꯝꯅ ꯍꯥꯏꯔꯕꯗ ꯀꯥꯔꯛꯇꯨꯅ ꯊꯥꯔꯤꯕ ꯐꯝꯅꯕꯗꯨꯗ ꯐꯝꯃꯤ ꯀꯩ ꯇꯥꯟꯅꯁꯤꯒꯦ ꯏꯕꯨꯡꯉꯣ ꯑꯩꯁꯦ ꯏꯀꯥꯏꯒꯤ ꯊꯥꯗꯣꯛꯂꯒ ꯏꯅꯦꯗ ꯍꯥꯏꯖꯔꯒꯦ ꯍꯥꯏꯌꯨ ꯇꯥꯁꯤ ꯑꯩꯒꯤ ꯏꯆꯟ ꯑꯃꯈꯛ ꯂꯩꯖꯩ ꯃꯗꯨꯅ ꯏꯕꯨꯡꯉꯣꯁꯦ ꯌꯥꯝꯅ ꯈꯣꯏꯗꯥꯖꯔꯕ ꯑꯗꯨꯅ ꯇꯧꯍꯩꯗ꯭ꯔꯕꯁꯨ ꯏꯆꯟꯒꯤ ꯈꯜꯂꯒ ꯂꯥꯛꯆꯔꯤꯕꯅꯤ ꯏꯅꯦ ꯅꯆꯥ ꯑꯩꯈꯣꯏꯕꯨ ꯁꯥꯎꯕꯤꯗꯅꯕ ꯍꯥꯏꯖꯔꯤꯀꯣ ꯏꯅꯦ ꯋꯥꯗꯨꯗ ꯏꯟꯗꯨ ꯉꯛꯅ ꯀꯅꯥ ꯏꯆꯟꯅꯣꯅꯦ ꯑꯩꯒꯤ ꯏꯆꯟꯗꯣ ꯊꯥꯒꯣꯏ ꯀꯧꯖꯩ ꯑꯣ ꯑꯩ ꯒ꯭ꯌꯥꯟ ꯇꯥꯔꯦ ꯂꯩꯀꯥꯏꯁꯤꯅ ꯋꯥ ꯋꯥ ꯂꯥꯎꯔꯤꯕ ꯊꯥꯒꯣꯏꯗꯨꯔꯥ ꯍꯣꯏ ꯏꯅꯦ ꯑꯩꯒꯤ ꯏꯆꯟꯗꯣ ꯃꯉꯥꯎ ꯌꯥꯝ ꯊꯤꯕꯅꯤ ꯑꯗꯨꯅ ꯇꯧꯖꯔꯤꯅꯤ ꯌꯥꯔꯦ ꯑꯗꯨꯒꯤ ꯑꯣꯏꯔꯗꯤ ꯁꯥꯎꯒꯅꯨ ꯏꯕꯨꯡꯉꯣ ꯏꯅꯦꯗꯤ ꯅꯪꯒꯤ ꯅꯆꯟꯗꯣ ꯏꯃꯧ ꯑꯣꯏꯕ ꯁꯨꯄꯥꯝ ꯄꯥꯝꯗꯦ ꯀꯩꯒꯤꯅꯣ ꯏꯅꯦ ꯇꯥꯗ꯭ꯔꯣ ꯅꯣꯏꯕꯨ ꯅꯅꯥꯗꯣ ꯑꯩꯅ ꯍꯥꯟꯅ ꯂꯣꯏꯅ ꯊꯤꯒꯠꯂꯕꯅꯤꯅꯦ ꯂꯩꯀꯥꯏꯁꯤꯡꯁꯤꯅ ꯍꯥꯏꯅꯔꯤꯁꯦ ꯇꯧꯕ ꯎꯕꯗꯨꯅꯅꯤ ꯅꯠꯇ꯭ꯔꯗꯣ ꯌꯦꯡꯉꯨ ꯎꯅꯥ ꯂꯦꯡꯗꯅ ꯂꯦꯡꯉꯤ ꯍꯥꯏꯖꯤꯟꯕ ꯌꯥꯄꯣꯟꯇꯦ ꯃꯗꯣ ꯈꯤꯇꯗ ꯑꯣꯏꯔꯁꯨ ꯂꯦꯡꯕꯗꯨꯅ ꯍꯥꯏꯔꯤꯅꯤ ꯀꯦꯁꯣ ꯍꯥꯏꯔꯛꯂꯤꯕꯗꯨꯗ ꯒ꯭ꯌꯥꯟ ꯇꯥꯗ꯭ꯔꯗꯨꯅ ꯅꯠꯇꯦ ꯏꯅꯦ ꯑꯩꯕꯨ ꯅꯣꯏꯒꯤ ꯏꯪꯈꯣꯜ ꯅꯨꯡꯗꯨꯗ ꯅꯨꯡꯁꯤꯅꯕ ꯀꯅꯥꯕꯨ ꯌꯥꯎꯒꯦ ꯌꯦꯡꯁꯤꯟꯅꯕ ꯉꯥꯛꯇ ꯅꯠꯇ꯭ꯔꯣ ꯑꯗꯨꯒꯤꯁꯨ ꯃꯊꯛꯇ ꯅꯪꯒꯤ ꯅꯆꯟꯗꯣ ꯂꯩꯀꯥꯏ ꯀꯣꯏꯕꯤ ꯃꯤꯋꯥ ꯉꯥꯡꯕꯤ ꯆꯤꯟꯒꯟꯕꯤꯅꯤꯅꯦ ꯑꯗꯨꯅ ꯑꯩꯗꯤ ꯏꯃꯧ ꯑꯣꯏꯕ ꯄꯥꯝꯗꯦ ꯍꯥꯏꯔꯤꯕ ꯑꯗꯨꯇ ꯅꯠꯇꯦ ꯉꯥꯏ ꯁꯦꯟꯐꯥꯎ ꯍꯦꯛ ꯑꯣꯏꯅꯤꯡꯗꯦ ꯀꯦꯁꯣ ꯍꯥꯏꯔꯛꯂꯤꯕ ꯋꯥꯗꯨꯗ ꯏꯀꯥꯏꯕ ꯄꯣꯛꯂꯛꯇꯨꯅ ꯏꯅꯦ ꯑꯗꯨꯗꯤ ꯋꯥꯔꯧꯕꯤꯒꯅꯨ ꯑꯩ ꯑꯃꯨꯛ ꯆꯠꯆꯔꯨꯈꯤꯒꯦ ꯆꯠꯂꯣ ꯏꯕꯨꯡꯉꯣ ꯑꯗꯨꯒꯅꯦ ꯅꯆꯟꯗꯣ ꯌꯨꯝꯕꯥꯜꯂꯣꯟ ꯅꯤꯡꯊꯤꯖꯅ ꯇꯥꯛꯄꯤ ꯇꯝꯕꯤꯌꯨꯀꯣ ꯃꯧ ꯑꯣꯏꯗ꯭ꯔꯤꯉꯩ ꯏꯟꯗꯨꯒꯤ ꯋꯥꯍꯩꯗꯨꯅ ꯍꯦꯟꯅ ꯏꯀꯥꯏꯔꯦ ꯀꯦꯁꯣ ꯑꯗꯨꯅ ꯌꯨꯝ ꯇꯞꯅ ꯄꯔꯞ ꯂꯥꯛꯏ ꯀꯦꯁꯣꯁꯨ ꯌꯨꯝꯗꯨꯗ ꯊꯨꯅ ꯍꯜꯂꯛꯈꯤꯕꯗꯨꯅ ꯂꯩꯃꯁꯨ ꯀꯥꯗ ꯆꯪꯂꯛꯇꯨꯅ ꯀꯩ ꯇꯧꯕꯤꯔꯒꯦ ꯃꯣꯏꯇꯥꯆꯧ ꯀꯔꯤ ꯇꯧꯕꯤꯔꯒꯦ ꯍꯥꯏꯕ ꯀꯩꯅꯣ ꯑꯩꯕꯨ ꯏꯀꯥꯏꯕ ꯑꯁꯨꯛ ꯅꯪꯕ ꯀꯔꯤꯕꯨꯅꯣ ꯃꯣꯏꯇꯥꯆꯧ ꯑꯃꯨꯛ ꯍꯟꯅ ꯃꯇꯨꯡ ꯃꯅꯥꯎ ꯑꯩꯉꯣꯟꯗ ꯑꯗꯨꯒꯨꯝꯕ ꯋꯥꯔꯤ ꯍꯥꯏꯔꯛꯀꯅꯨ ꯑꯗꯨ ꯍꯥꯏꯔꯝꯗꯨꯅ ꯀꯦꯁꯣꯁꯨ ꯃꯥꯒꯤ ꯊꯕꯛ ꯑꯗꯨ ꯄꯔꯞ ꯊꯣꯛꯈꯤ ꯂꯩꯃꯗꯤ ꯇꯍꯧꯔꯤꯕ ꯃꯇꯧꯗꯨꯗ ꯄꯨꯡꯉꯥꯎ ꯍꯦꯛ ꯉꯥꯎꯗꯨꯅ ꯂꯩꯍꯧꯏ ꯊꯥꯒꯣꯏ ꯃꯥꯒꯤ ꯍꯩꯅꯕꯤ ꯑꯣꯏꯔꯤꯕ ꯂꯩꯀꯥꯏ ꯀꯣꯏꯕꯁꯤ ꯑꯗꯨꯃꯛ ꯆꯠꯈꯤ ꯉꯁꯤꯁꯨ ꯂꯥꯏꯕꯤ ꯑꯃꯗꯤ ꯃꯈꯣꯏ ꯑꯅꯤ ꯄꯨꯟꯅ ꯑꯃꯨꯛ ꯂꯝꯄꯥꯛꯇꯨꯗ ꯉꯥꯏꯔꯤ ꯂꯦꯝꯕꯕꯨ ꯂꯦꯝꯕꯁꯨ ꯊꯣꯛꯂꯛꯄꯗꯨꯗ ꯃꯣꯏꯅ ꯂꯩꯔꯤꯕꯗꯨ ꯎꯕꯗ ꯉꯁꯤꯗꯤ ꯃꯁꯥꯅ ꯑꯣꯏꯅ ꯆꯪꯁꯤꯜꯂꯛꯇꯨꯅ ꯊꯥꯒꯣꯏꯒꯤ ꯈꯖꯥꯏꯗꯨꯗ ꯈꯨꯄꯥꯛꯅ ꯊꯥꯈꯤ ꯃꯗꯨꯗ ꯊꯥꯒꯣꯏ ꯁꯥꯎꯅ ꯌꯦꯡꯂꯛꯇꯨꯅ ꯀꯩꯅꯣ ꯉꯥꯎꯕ꯭ꯔꯣ ꯌꯥꯝ ꯇꯧꯉꯝꯃꯦ ꯅꯨꯄꯤ ꯑꯣꯏꯔꯒ ꯑꯩꯅ ꯍꯥꯏꯗ꯭ꯔꯣ ꯑꯩꯅ ꯅꯨꯡꯁꯤꯗꯦ ꯍꯥꯏꯗꯅ ꯑꯗꯨꯒ ꯅꯕꯨꯡꯒ ꯊꯔꯛꯇꯅ ꯏꯀꯥꯏ ꯈꯪꯗꯕꯤ ꯅꯪꯕꯨ ꯀꯅꯥꯅ ꯄꯥꯝꯗꯣꯏꯅꯣ ꯇꯧꯉꯝꯕꯤ ꯅꯨꯄꯤ ꯑꯣꯏꯕꯒꯤ ꯃꯒꯨꯟ ꯃꯆꯦꯠ ꯑꯃꯠꯇꯁꯨ ꯆꯦꯟꯗꯕ ꯅꯪꯕꯣ ꯊꯥꯒꯣꯏ ꯃꯕꯨꯡꯅ ꯆꯠꯂꯨꯏ ꯍꯥꯏꯕꯁꯤ ꯃꯥꯗꯤ ꯈꯪꯗꯕꯅ ꯍꯦꯟꯅ ꯁꯥꯎꯅꯤꯡꯂꯦ ꯑꯃꯗꯤ ꯂꯦꯝꯕꯒꯤ ꯃꯥꯡꯗ ꯃꯥ ꯍꯦꯟꯅ ꯏꯀꯥꯏꯔꯛꯇꯨꯅ ꯀꯔꯤꯁꯨ ꯍꯥꯏꯔꯝꯗ ꯄꯔꯞ ꯃꯌꯨꯝꯗ ꯆꯠꯈꯤ ꯂꯥꯏꯕꯤꯁꯨ ꯃꯗꯨꯗ ꯇꯥꯟꯅꯈꯤ ꯂꯦꯝꯕꯗꯤ ꯃꯣꯏꯅ ꯆꯠꯈ꯭ꯔꯤꯕꯗꯨ ꯌꯦꯡꯗꯨꯅ ꯂꯩꯍꯧꯏ ꯊꯥꯒꯣꯏ ꯄꯔꯞ ꯂꯥꯛꯄꯅ ꯃꯌꯨꯝ ꯌꯧꯔꯛꯂꯕꯗ ꯃꯥꯡꯒꯣꯜꯗꯨꯗ ꯃꯕꯨꯡꯕꯨ ꯀꯧꯏ ꯇꯥꯆꯧ ꯍꯣ ꯇꯥꯆꯧ ꯇꯥꯗ꯭ꯔꯣ ꯀꯔꯤ ꯇꯧꯔꯤꯒꯦ ꯀꯥꯗꯨꯗ ꯊꯥꯒꯣꯏꯅ ꯁꯥꯎꯅ ꯀꯧꯔꯤꯕꯗꯨ ꯊꯥꯔꯤꯛ ꯐꯤ ꯁꯥꯔꯝꯕꯅꯤ ꯁꯪꯒꯣꯏꯗ ꯑꯗꯨꯒ ꯃꯥꯁꯨ ꯆꯪꯁꯤꯜꯂꯛꯇꯨꯅ ꯀꯔꯤ ꯇꯧꯔꯒꯦ ꯏꯕꯨꯡꯉꯣꯗꯤ ꯂꯩꯔꯝꯃꯣꯏꯌꯦ ꯑꯩ ꯈꯪꯗꯦ ꯑꯝꯇ ꯑꯩꯕꯨ ꯏꯀꯥꯏꯕ ꯄꯤꯕ ꯅꯠꯇꯦ ꯀꯧꯔꯤꯁꯤꯕꯨ ꯇꯥꯗꯖꯥꯠꯂꯕ ꯃꯥꯒꯤ ꯅꯨꯄꯤꯗꯨꯅ ꯀꯥꯏꯗ ꯆꯠꯈ꯭ꯔꯒꯦ ꯂꯣꯏ ꯁꯤꯈ꯭ꯔꯕ ꯀꯩꯅꯣ ꯍꯣ ꯇꯥꯆꯧ ꯂꯩꯃꯁꯨ ꯌꯦꯅꯈꯥꯗ ꯂꯩꯔꯝꯕꯗꯣ ꯀꯩꯗꯧꯔꯕꯅꯣ ꯍꯥꯏꯅ ꯊꯣꯛꯂꯛꯄꯅꯤ ꯃꯗꯨꯗ ꯊꯥꯒꯣꯏꯅ ꯁꯥꯎꯅ ꯂꯩꯔꯝꯕꯗꯨꯗ ꯀꯩꯗꯧꯔꯤ ꯏꯕꯦꯝꯃ ꯅꯣꯏ ꯇꯥꯆꯧꯗꯤ ꯂꯩꯇꯦꯅꯦ ꯅꯠꯇꯦ ꯑꯩꯅ ꯍꯥꯏꯗꯤ ꯀꯩꯗꯧꯕꯒꯤ ꯃꯤꯒꯤ ꯃꯌꯨꯝꯗ ꯆꯠꯂꯒ ꯍꯥꯏꯔꯨꯔꯤꯕꯅꯣ ꯍꯥꯏꯕꯅꯤꯗ ꯀꯔꯤꯅꯣ ꯊꯥꯒꯣꯏ ꯂꯦꯝꯕꯒꯤ ꯌꯨꯝꯗ ꯆꯠꯂꯒ ꯍꯥꯏꯔꯨꯔꯤꯕ ꯀꯩꯅꯣ ꯑꯗꯨꯗꯤ ꯅꯨꯄꯤ ꯃꯌꯨꯝꯅꯕꯨ ꯃꯤꯅ ꯎꯁꯤꯠꯀꯗ꯭ꯔꯣ ꯑꯩꯈꯣꯏꯕꯣ ꯂꯩꯃ ꯃꯗꯨꯗ ꯄꯥꯈꯠꯅ ꯅꯠꯇꯦ ꯏꯅꯝꯃ ꯂꯩꯀꯥꯏ ꯃꯤꯌꯥꯝꯁꯤꯅ ꯉꯥꯡꯅꯕꯁꯤꯗ ꯑꯩꯅ ꯃꯣꯏ ꯇꯥꯆꯧꯗ ꯍꯥꯏꯔꯒ ꯈꯔ ꯐꯒꯗ꯭ꯔꯅ ꯇꯧꯍꯩꯗ꯭ꯔꯁꯨ ꯍꯥꯏꯔꯨꯕꯅꯦ ꯀꯩꯅꯣꯅꯦ ꯃꯧ
ꯅꯪꯅ ꯑꯍꯩ ꯑꯕꯥ ꯁꯥꯏꯁꯤꯅ ꯅꯠꯇꯦ ꯑꯩꯈꯣꯏ ꯏꯃꯨꯡꯁꯤꯕꯨ ꯃꯤꯒꯤ ꯏꯃꯨꯡꯗꯨꯅ ꯀꯩ ꯍꯥꯏꯔꯝꯗꯧꯔꯤꯒꯦ ꯍꯥꯏꯕꯅꯤꯗ ꯑꯣ ꯏꯅꯝꯃꯅ ꯑꯐ ꯁꯥꯔꯨꯕꯗꯒꯤ ꯑꯣꯏꯔꯦ ꯉꯁꯤ ꯑꯩꯅ ꯏꯀꯥꯏꯕ ꯅꯪꯗꯨꯅ ꯈꯨꯄꯥꯛ ꯆꯥꯔꯤꯁꯦ ꯅꯠꯇꯦ 이베마 이나마 ꯑꯩꯅ ꯍꯥꯏꯗꯤ ꯋꯥꯗꯨ ꯂꯣꯏꯕ ꯅꯪꯗꯤ ꯀꯔꯤ ꯇꯥꯅꯤꯡꯗꯤꯌꯦ ꯑꯩꯅ ꯍꯥꯏꯗ꯭ꯔꯣ ꯅꯪꯅ ꯀꯨꯁꯤ ꯇꯧꯕ ꯌꯥꯕ ꯅꯠꯇꯦꯅ ꯑꯩ ꯑꯃ ꯂꯩꯁꯤ ꯎꯗꯕ꯭ꯔꯣ ꯍꯥ ꯅꯪꯗꯤ ꯅꯤꯡꯉꯣꯜ ꯑꯩꯈꯣꯏꯁꯤ ꯌꯥꯝ ꯂꯩꯍꯟꯅꯤꯡꯗ꯭ꯔꯤꯕ ꯑꯣꯏꯔꯦ ꯇꯧꯔꯤꯅꯤꯌꯦꯁꯦ ꯑꯩꯈꯣꯏꯁꯦ ꯂꯩꯍꯟꯅꯤꯡꯗꯕꯒꯤ ꯅꯠꯇꯤꯌꯦ ꯑꯩ ꯑꯗꯨꯒꯨꯝꯕ ꯑꯃꯠꯇ ꯈꯟꯖꯗꯦ ꯈꯔ ꯐꯒꯗ꯭ꯔꯥꯅ ꯅꯆꯤꯟꯗ ꯈꯨꯝꯂꯛꯀꯅꯨ ꯅꯌꯨꯝꯗ ꯅꯃꯥ ꯅꯄꯥꯅ ꯇꯥꯛꯄꯤ ꯇꯝꯕꯤꯗꯕ ꯃꯥꯜꯂꯦ ꯂꯩꯃ ꯅꯣꯡꯃꯇ ꯃꯅꯝ ꯑꯃ ꯆꯟꯅ ꯍꯥꯏꯕꯗ ꯁꯥꯎꯔꯨꯗꯦ ꯑꯗꯨꯃꯛ ꯇꯨꯃꯤꯟ ꯂꯩꯊꯣꯛꯏ ꯑꯗꯨꯕꯨ ꯉꯁꯤ ꯃꯃꯥ ꯃꯄꯥ ꯄꯜꯂꯛꯄꯗꯨꯗ 이놈아 와망도 기땅 헨말레 아듬나 하비가노 아이기 이마 이빠다 까리야 빨래 포기 하이브로 에이스 로이나 캉이 하이로 하이나 하이다바니 까리 캉리 바하 아이코이디 나한테 캉데 낭디 모나 증정비 오이라미네 ngammi yam ngam crazy ai singna ibemagi phanaba nangna phanaba sinbaduna ai bu mina khupakna thaledana adun nang sunga sidi ai kananu khangam dare asi haiduna leimana wa haibaga nang tringai phuzili matawdu tharik su yauna phuzili masin manau sangduna leimabu mangol du phuri namit sigi nungdangi matamni leimasu magi thabak loisinduna phamungduda mapuraibu bo halakpa ngaiduna hiplaga lei masadu sumanama amadi machana phubagi loina thindokpana ꯌꯥꯝꯅ ꯁꯨꯅꯔꯝꯃꯤ ꯑꯗꯨꯕꯨ ꯃꯍꯥꯛ ꯈꯪꯖꯩ ꯀꯦꯁꯣꯁꯨ ꯐꯅꯗꯤ ꯊꯦꯡꯂꯦ ꯑꯗꯨꯕꯨ ꯃꯥ ꯍꯜꯂꯛꯂꯕꯗ ꯊꯣꯡꯖꯥꯎꯗꯨ ꯊꯤꯜꯂꯛꯏ ꯃꯗꯨꯗ ꯂꯩꯃꯅ ꯍꯧꯒꯠꯇꯨꯅ ꯍꯥꯡꯕ ꯊꯣꯛꯂꯛꯏ ꯑꯗꯨꯕꯨ ꯊꯣꯡꯗꯨ ꯊꯔꯤꯛꯅ ꯍꯥꯡꯂꯛꯄꯗꯨꯗ ꯂꯩꯃꯁꯨ ꯑꯗꯨꯃꯛ ꯆꯪꯁꯤꯜꯂꯤ ꯀꯦꯁꯣ ꯃꯆꯦꯅ ꯍꯥꯡꯂꯛꯄꯗꯨꯗ ꯃꯥꯒꯤ ꯅꯨꯄꯤ ꯍꯪꯂꯛꯏ ꯂꯩꯃꯗꯤꯁꯦ ꯈꯪꯗꯦꯗ ꯑꯩ ꯃꯆꯦꯒꯤ ꯋꯥꯗꯨꯗ ꯀꯦꯁꯣꯁꯨ ꯆꯪꯂꯛꯇꯨꯅ ꯌꯦꯡꯂꯛꯏ ꯃꯥꯒꯤ ꯅꯨꯄꯤ ꯂꯦꯞꯂꯤꯕꯗꯨ ꯎꯕꯗ ꯇꯥꯗ꯭ꯔꯣ ꯅꯪꯕꯣ ꯊꯣꯡ ꯊꯤꯟꯕꯗꯣ ꯇꯥꯏꯌꯦ ꯃꯣꯏꯗꯁꯨ ꯑꯗꯨꯒꯤ ꯊꯣꯛꯂꯛꯏ ꯌꯥꯔꯦ ꯉꯥꯡ ꯂꯩꯔꯅꯨ ꯋꯥꯅ ꯋꯥꯕꯅꯤ ꯑꯗꯨ ꯍꯥꯏꯔꯝ ꯆꯪꯈꯤ ꯀꯦꯁꯣꯁꯨ ꯂꯩꯃꯁꯨ ꯆꯪꯒꯦ ꯇꯧꯏ ꯃꯗꯨꯗ ꯊꯔꯤꯛꯅ ꯈꯥꯝꯂꯛꯇꯨꯅ ꯉꯥꯏꯈꯣ ꯑꯝꯇ ꯂꯩꯃꯁꯨ ꯈꯥꯝꯂꯛꯄꯗꯨꯗ ꯌꯦꯡꯂꯛꯏ ꯍꯣꯔꯦꯟ ꯅꯨꯄꯥꯗꯒꯅꯦ ꯉꯁꯥꯏꯒꯤ ꯋꯥꯗꯨ ꯇꯝꯅꯕ ꯅꯪ ꯀꯩꯗꯧꯒꯦ ꯌꯦꯡꯉꯨ ꯍꯥꯏꯔꯤꯕ ꯋꯥꯗꯨꯗ ꯂꯩꯃ ꯀꯩꯁꯨ ꯍꯥꯏꯔꯝꯗꯅ ꯑꯗꯨꯃꯛ ꯆꯪꯈꯤ ꯊꯔꯤꯛꯁꯨ ꯊꯒꯣꯏꯒꯤ ꯃꯅꯥꯛꯇ ꯂꯥꯛꯇꯨꯅ ꯃꯁꯤꯒꯤ ꯃꯧꯁꯦ ꯌꯥꯝ ꯉꯝꯗꯧꯔꯤ ꯑꯩꯗꯤ ꯀꯩꯁꯨ ꯇꯧꯔꯣꯏꯗ꯭ꯔꯥꯅ ꯈꯜꯂꯝꯕꯅꯤ ꯃꯁꯦ ꯂꯥꯛꯅꯗꯕ ꯌꯥꯔꯣꯏꯗꯧꯔꯤ ꯑꯩꯅ ꯍꯥꯏꯗ꯭ꯔꯤꯁꯦ ꯐꯥꯗꯣꯛꯀꯅꯣꯅ ꯍꯧꯖꯤꯛꯇꯤ ꯅꯤꯡꯉꯣꯜ ꯑꯩꯈꯣꯏꯕꯨ ꯂꯩꯍꯟꯅꯤꯡꯗꯕꯒꯤ ꯇꯧꯔꯤꯁꯦ ꯑꯗꯨꯅꯤꯅꯦ ꯀꯌꯥꯗ ꯉꯝꯂꯤꯕꯅꯣꯕꯁꯦ ꯃꯁꯦ ꯊꯕꯛ ꯇꯧꯁꯤꯁꯦ ꯈꯔ ꯂꯥꯛꯅꯗꯕ ꯌꯥꯔꯣꯏꯗꯧꯔꯤ ꯑꯗꯨꯝꯅ ꯍꯧꯈꯤ ꯑꯍꯤꯡꯗꯨꯁꯨ ꯑꯁꯨꯝꯅ ꯃꯇꯝ ꯃꯥꯅ ꯍꯧꯈꯤꯕꯅ ꯂꯩꯃꯕꯨ ꯊꯔꯤꯛ ꯑꯃꯗꯤ ꯊꯒꯣꯏꯅ ꯑꯣꯠꯄꯁꯨ ꯍꯦꯜꯂꯛꯏ ꯑꯃꯗꯤ ꯃꯗꯨ ꯄꯨꯝꯕ ꯎꯔꯤꯕ ꯀꯦꯁꯣꯅ ꯀꯔꯤꯁꯨ ꯍꯥꯏꯔꯨꯗꯦ ꯃꯁꯤ ꯃꯆꯟꯗ ꯑꯗꯨꯒꯤ ꯃꯍꯨꯠ ꯃꯥꯒꯤ ꯅꯨꯄꯤꯕꯨ ꯑꯣꯏꯅ ꯃꯣꯏꯅ ꯑꯄꯥꯝꯕ ꯇꯧꯅꯕ ꯍꯥꯏꯔꯤ ꯂꯩꯃꯁꯨ ꯃꯣꯏꯒꯤ ꯑꯄꯥꯝꯕꯁꯤꯡꯗꯨ ꯇꯧꯗꯨꯅ ꯋꯥꯏ ꯍꯥꯏꯕ ꯐꯥꯎ ꯍꯥꯏꯗ ꯂꯩꯔꯛꯂꯤ ꯑꯗꯨꯕꯨ ꯃꯥꯒꯤ ꯊꯃꯣꯏꯗꯤ ꯃꯄꯨꯔꯣꯏꯕꯅꯁꯨ ꯈꯪꯗꯕ ꯑꯣꯏꯔꯛꯄꯁꯤꯗ ꯃꯍꯥꯛ ꯌꯨꯝꯁꯤꯗ ꯃꯧ ꯑꯣꯏꯅ ꯂꯥꯛꯈꯤꯕꯁꯤ ꯂꯥꯜꯂꯕ꯭ꯔꯥ ꯍꯥꯏꯅ ꯈꯟꯖꯔꯛꯄꯁꯨ ꯌꯥꯎꯔꯤ ꯑꯃꯗꯤ ꯂꯨꯍꯣꯡꯕꯁꯤ ꯆꯍꯤ 3 ꯐꯥꯔꯛꯂꯦ ꯍꯥꯏꯗꯨꯅ ꯃꯆꯥ ꯌꯥꯎꯔꯛꯇꯕꯗ ꯀꯦꯁꯣꯁꯨ ꯂꯩꯃꯕꯨ ꯊꯋꯥ ꯁꯥꯗꯕꯒꯨꯝ ꯑꯣꯏꯔꯛꯂꯤ ꯑꯗꯨꯅ ꯌꯨꯝꯁꯤꯗ ꯂꯩꯃ ꯃꯄꯨꯔꯣꯏꯕꯒꯤ ꯃꯤꯅꯨꯡꯁꯤ ꯋꯥꯠꯂꯛꯄꯅ ꯍꯦꯟꯅ ꯋꯥꯕꯁꯨ ꯑꯣꯏꯔꯤꯕꯅꯤ ꯅꯨꯡꯊꯤꯜꯒꯤ ꯀꯥꯂꯦꯟ ꯅꯨꯡꯁꯥꯅ ꯌꯛ ꯂꯥꯎꯅ ꯁꯥꯕ ꯃꯇꯝꯗꯨꯗ ꯊꯒꯣꯏ ꯌꯥꯅꯗ꯭ꯔꯕꯁꯨ ꯍꯤꯡꯒꯣꯜ ꯅꯨꯡꯒꯤ ꯃꯅꯝ ꯕꯦꯅꯨꯒꯤ ꯃꯅꯥꯛꯇ ꯂꯥꯛꯇꯨꯅ ꯋꯥꯔꯦꯝ ꯁꯨꯔꯤ ꯊꯒꯣꯏ ꯅꯣꯏꯒꯤ ꯅꯅꯝꯃꯗꯨꯕꯨ ꯃꯆꯥ ꯄꯣꯛꯈꯤꯔꯣꯏ ꯍꯥꯏꯕ꯭ꯔꯣ ꯍꯧꯖꯤꯛꯐꯥꯎ ꯈꯪꯗꯦꯗ ꯏꯅꯝꯃ ꯑꯩꯈꯣꯏ ꯅꯝꯃꯗꯨꯗꯤ ꯀꯞꯁꯤꯟꯅꯕꯅ ꯃꯔꯣꯟ ꯑꯃ ꯍꯩꯔꯤꯕ ꯀꯃꯥꯏ ꯇꯧꯕꯅꯣ ꯈꯪꯗꯦ ꯃꯔꯝ ꯆꯠꯁꯤꯅ ꯃꯆꯥꯁꯨ ꯎꯗ꯭ꯔꯦꯗꯣ ꯑꯩꯅ ꯍꯥꯏꯗꯧꯗꯤ ꯁꯥꯒꯩ ꯃꯨꯠꯇꯅꯕ ꯅꯨꯄꯤ ꯑꯃ ꯊꯤꯕꯅ ꯐꯩ ꯈꯜꯂꯤꯀꯣ ꯑꯗꯨꯅꯤ ꯏꯅꯝꯃ ꯑꯩꯈꯣꯏꯁꯨ ꯈꯜꯂꯤꯅꯤ ꯑꯩꯈꯣꯏ ꯇꯁꯝꯃꯁꯨ ꯍꯟꯅ ꯌꯦꯡꯕꯤꯗ꯭ꯔꯕꯁꯤꯗ ꯁꯨꯝ ꯂꯩꯔꯒ ꯂꯩꯌꯦꯃꯤ ꯑꯗꯨꯅꯤ ꯑꯩꯈꯣꯏ ꯑꯣꯏꯔꯗꯤ ꯆꯠꯈ꯭ꯔꯅꯤ ꯑꯗꯨꯕꯨ ꯑꯩꯈꯣꯏꯗꯤ ꯏꯆꯥ ꯌꯥꯎꯔꯕꯅꯤꯅ ꯌꯥꯗꯕꯒꯤꯅꯤ ꯏꯅꯝꯃ ꯍꯣꯏꯗꯤ ꯐꯩꯗ ꯑꯩꯈꯣꯏꯒꯤꯗꯨꯒ ꯌꯦꯡꯅꯕꯗ ꯅꯨꯡꯉꯥꯏꯔꯤꯌꯦ ꯊꯒꯣꯏ ꯅꯪꯒꯤ ꯋꯥꯔꯤꯁꯤꯁꯨ ꯁꯥꯟꯅꯔꯤꯕ ꯋꯥꯔꯤꯗꯣ ꯑꯐꯕ ꯍꯥꯏꯕꯗꯨꯗꯤ ꯑꯃꯠꯇ ꯌꯥꯎꯗ꯭ꯔꯕꯅꯤ ꯑꯃꯗꯤ ꯍꯤꯡꯒꯣꯜ ꯅꯨꯡꯁꯤꯒꯤ ꯃꯧꯁꯤꯡꯁꯤꯒ ꯊꯒꯣꯏ ꯃꯆꯤꯟ ꯃꯅꯥꯎꯒ ꯀꯩꯁꯨ ꯌꯥꯅꯗꯕꯅꯤ ꯑꯗꯨꯕꯨ ꯑꯃꯨꯛ ꯃꯣꯏꯒꯤ ꯈꯠꯅꯕ ꯂꯣꯏꯈ꯭ꯔꯒ ꯑꯃꯅ ꯑꯃ ꯍꯨꯟꯅꯗꯨꯅ ꯉꯥꯡꯅꯕꯗꯨ ꯃꯁꯥꯅ ꯃꯣꯏ ꯈꯠꯅꯈꯤ ꯍꯥꯏꯕ ꯀꯥꯎꯈ꯭ꯔꯕ ꯃꯇꯝꯗ ꯑꯃꯨꯛ ꯄꯨꯟꯗꯨꯅ ꯋꯥꯔꯦꯝ ꯁꯨꯅꯩ ꯑꯗꯨꯃꯛꯅ ꯉꯁꯤꯁꯨ ꯋꯥꯔꯦꯝꯁꯤ ꯉꯥꯡꯅꯔꯤꯕꯅꯤ ꯁꯟꯙ꯭ꯌꯥ ꯋꯥꯏꯔꯝ ꯃꯇꯝꯗꯨꯗ ꯊꯒꯣꯏꯁꯨ ꯌꯨꯝꯗ ꯍꯜꯂꯛꯇꯨꯅ ꯃꯁꯤꯒꯤ ꯃꯅꯥꯛꯇ ꯂꯥꯛꯇꯨꯅ ꯏꯆꯦ ꯑꯩꯈꯣꯏ ꯇꯥꯆꯧꯒꯤ ꯅꯨꯄꯤ ꯑꯃ ꯊꯤꯕꯤꯔꯁꯤꯗꯣ ꯊꯔꯤꯛ ꯊꯒꯣꯏꯒꯤ ꯋꯥꯗꯨꯗ ꯉꯛꯅ ꯑꯃꯁꯤꯅ ꯀꯩ ꯃꯥꯁꯨ ꯂꯩꯖꯅꯤ ꯀꯩꯗꯧꯅꯦ ꯃꯆꯥꯁꯨ ꯄꯣꯛꯇꯦ ꯃꯁꯤꯕꯨ ꯀꯩ ꯀꯥꯟꯅꯗꯣꯏꯅꯣ ꯑꯁꯦꯡꯕ ꯀꯩ ꯀꯥꯟꯅꯗꯣꯏꯅꯣ ꯈꯪꯗꯦ ꯑꯗꯣ ꯉꯥꯏꯈꯣ ꯑꯗꯨꯕꯨꯗꯤ ꯅꯨꯄꯤꯕꯨ ꯂꯩꯔꯕꯣ ꯅꯨꯄꯤꯗꯤꯅꯦ ꯑꯩꯒꯤ ꯏꯇꯥ ꯂꯥꯏꯕꯤꯗꯣ ꯌꯥꯏꯌꯦ ꯍꯦꯔ ꯅꯪꯁꯨ ꯊꯕꯛ ꯁꯨꯅꯤꯡꯈꯤꯗ꯭ꯔꯕꯗꯨꯕꯨ ꯀꯩꯅꯣ ꯏꯆꯦ ꯊꯕꯛꯇꯤ ꯃꯥꯏꯅ ꯑꯗꯨꯝ ꯇꯧꯖꯅꯤ ꯀꯩꯅꯣꯃ ꯑꯣꯏꯔꯒ ꯑꯗꯨꯕꯨ ꯐꯒꯗ꯭ꯔꯅꯦ ꯌꯥꯅꯤ ꯏꯆꯦ ꯑꯩ ꯁꯤꯟꯒꯦ ꯏꯆꯦꯅ ꯇꯥꯆꯧꯗ ꯈꯛ ꯍꯥꯏꯕꯤꯌꯨ ꯍꯣꯏ ꯑꯩ ꯌꯦꯡꯂꯒꯦ ꯑꯁꯨꯝꯅ ꯃꯆꯤꯟ ꯃꯅꯥꯎꯗꯣ ꯀꯦꯁꯣꯗ ꯋꯥ ꯍꯥꯏꯒꯦ ꯍꯥꯏꯅ ꯃꯇꯝ ꯉꯥꯏꯈꯤ ꯑꯗꯨꯝꯅ ꯅꯨꯃꯤꯗꯥꯡꯒꯤ ꯆꯥꯛꯇꯨ ꯇꯣꯛꯂꯛꯄꯗ ꯊꯔꯤꯛꯅ ꯃꯧꯄꯥ ꯅꯨꯄꯥꯗ ꯏꯕꯨꯡꯉꯣ ꯋꯥꯔꯤ ꯑꯃꯗ ꯁꯥꯁꯤ ꯑꯃꯨꯛꯇ ꯊꯣꯛꯂꯛꯑꯣ ꯀꯦꯁꯣ ꯃꯆꯦꯅ ꯍꯥꯏꯕꯗꯨꯗ ꯊꯣꯛꯂꯛꯏ ꯀꯌꯥꯒꯤ ꯏꯆꯦ ꯅꯪ ꯍꯟꯗꯛꯇꯤ ꯌꯨꯁꯨ ꯊꯛꯂꯦꯗꯣ ꯃꯗꯨ ꯏꯆꯦ ꯄꯥꯝꯗꯦ
ꯅꯪꯅ ꯄꯥꯝꯂꯤꯕꯗꯣ ꯏꯆꯦꯁꯨ ꯈꯪꯉꯤ ꯑꯗꯨꯅ ꯅꯨꯄꯤ ꯑꯃ ꯊꯤꯅꯕ ꯇꯧꯁꯤ ꯀꯥꯏꯗꯤ ꯅꯨꯄꯤꯅꯣ ꯍꯥꯏꯁꯦ ꯏꯆꯦ ꯊꯔꯤꯛꯇꯤ ꯀꯦꯁꯣꯅ ꯌꯥꯅꯤꯡꯗꯕ ꯃꯑꯣꯡ ꯇꯧꯔꯛꯀꯗ꯭ꯔꯥ ꯈꯜꯂꯨꯕꯅꯤ ꯑꯗꯨꯕꯨ ꯃꯧꯄꯥ ꯅꯨꯄꯥꯅ ꯌꯥꯅꯤꯡꯕ ꯃꯥꯟꯕ ꯃꯇꯧꯗꯨꯗ ꯍꯔꯥꯎꯅ ꯀꯅꯥꯁꯨ ꯅꯠꯇꯦꯗ ꯑꯩꯈꯣꯏ ꯊꯥꯒꯣꯏꯒꯤ ꯃꯃꯥꯟꯅꯕꯤ ꯂꯥꯏꯕꯤꯗꯣ ꯑꯦ ꯑꯗꯨꯗꯤ ꯅꯨꯡꯉꯥꯏꯒꯗ꯭ꯔꯣ ꯏꯆꯦ ꯅꯨꯡꯉꯥꯏꯅꯤ ꯀꯩꯁꯨ ꯇꯧꯔꯣꯏ ꯁꯥꯒꯩꯁꯦ ꯃꯨꯠꯇ꯭ꯔ ꯂꯣꯏꯔꯦ ꯌꯦꯡꯉꯣ ꯍꯤꯡꯒꯣꯜ ꯅꯨꯡꯁꯤꯗ ꯂꯩꯔꯤꯕ ꯃꯌꯥꯝꯁꯦ ꯃꯆꯥ ꯃꯁꯨ ꯂꯣꯏꯅ ꯌꯥꯎꯅꯔꯤ ꯁꯤꯗ ꯅꯪꯅ ꯄꯤꯕꯥ ꯅꯊꯟꯇ ꯑꯣꯏꯔꯦ ꯑꯗꯨꯒ ꯅꯆꯥ ꯌꯥꯎꯗꯕꯁꯦ ꯏꯆꯦ ꯌꯥꯝꯅ ꯅꯨꯡꯉꯥꯏꯇꯦ ꯑꯗꯨꯕꯨ ꯁꯤꯗ ꯅꯪ ꯌꯥꯔꯕ ꯅꯠꯇ꯭ꯔꯣ ꯍꯣꯏ ꯏꯆꯦ ꯑꯩꯗꯤ ꯀꯥꯏꯗꯦ ꯑꯗꯣ ꯑꯃꯁꯤꯗꯤ ꯂꯩꯖꯅꯤ ꯃꯥꯁꯨ ꯑꯗꯨꯝ ꯏꯃꯨꯡꯒꯤ ꯊꯕꯛꯁꯤꯡꯁꯦ ꯃꯥꯅ ꯇꯧꯖꯅꯤ ꯁꯤꯐꯥꯎ ꯀꯥꯟꯅꯗ꯭ꯔꯗꯤ ꯃꯥ ꯂꯩꯕꯒꯤ ꯀꯥꯟꯅꯗꯦ ꯍꯣꯏ ꯑꯗꯨꯗꯤ ꯏꯆꯦꯅ ꯁꯤꯜꯂꯣ ꯀꯦꯁꯣ ꯑꯗꯨ ꯍꯥꯏꯔꯝꯗꯨꯅ ꯆꯪꯈꯤ ꯑꯗꯨꯝꯅ ꯃꯧꯄꯥ ꯅꯨꯄꯥꯅ ꯏꯔꯥꯏ ꯂꯥꯏꯅ ꯌꯥꯔꯝꯕꯗꯨꯗ ꯍꯔꯥꯎꯅ ꯂꯩꯍꯧꯏ ꯑꯗꯨꯝꯅ ꯍꯧꯈ꯭ꯔꯕꯗ ꯃꯆꯤꯟ ꯃꯅꯥꯎ ꯆꯪꯗꯅ ꯂꯥꯏꯕꯤꯕꯨ ꯌꯨꯝꯁꯤꯒꯤ ꯃꯧ ꯑꯣꯏꯅꯕ ꯍꯥꯏꯅꯕ ꯄꯨꯝꯕ ꯂꯣꯏꯔꯦ ꯑꯗꯨꯕꯨ ꯂꯥꯏꯕꯤꯒꯤ ꯃꯃꯥ ꯇꯥꯊꯣꯠꯇꯤ ꯀꯌꯥ ꯄꯥꯝꯗꯦ ꯁꯤꯜꯂꯤꯕꯁꯦ ꯂꯩꯃꯒꯤ ꯈꯟꯕꯗ ꯑꯗꯨꯕꯨ ꯃꯆꯥꯅ ꯍꯥꯏꯔꯕꯗ ꯎꯄꯥꯏ ꯂꯩꯇ ꯃꯥꯁꯨ ꯌꯥꯔꯗꯨꯅ ꯁꯤꯜꯂꯤ ꯇꯧꯅꯔꯤꯕ ꯃꯇꯧꯗꯨꯗ ꯂꯩꯃꯁꯨ ꯄꯥꯎ ꯇꯥꯔꯗꯨꯅ ꯁꯥꯎꯅ ꯃꯄꯨꯔꯣꯏꯕꯗ ꯀꯩꯅꯣ ꯃꯣꯏ ꯇꯥꯆꯧꯅ ꯇꯧꯕꯤꯔꯤꯁꯦ ꯑꯗꯨꯒꯤ ꯁꯔꯨꯛ ꯑꯩꯕꯨ ꯆꯠꯄꯤꯈ꯭ꯔꯣ ꯍꯥꯏꯕ ꯀꯩꯗꯧꯒꯦ ꯀꯦꯁꯣꯁꯨ ꯉꯁꯤꯗꯤ ꯌꯨꯁꯨ ꯈꯔ ꯊꯛꯂꯒ ꯍꯜꯂꯛꯄ ꯑꯣꯏꯕꯒ ꯃꯥꯒꯤ ꯂꯣꯏꯅꯕꯤꯅ ꯑꯗꯨꯝꯅ ꯍꯥꯏꯔꯛꯄꯗꯨꯗ ꯁꯥꯎꯅ ꯃꯔꯣꯟꯗꯨ ꯌꯨ ꯉꯥꯎꯕꯒꯤ ꯐꯥꯏꯔꯤ ꯀꯔꯤ ꯅꯪꯕꯨ ꯑꯣꯏꯅ ꯀꯩꯗ ꯅꯨꯡꯁꯤꯗꯣꯏꯅꯣ ꯑꯩꯒꯤ ꯁꯥꯒꯩꯒꯤ ꯏꯆꯥꯁꯨ ꯄꯤꯕ ꯉꯝꯗꯕ ꯅꯪꯕꯨ ꯅꯨꯄꯤꯔꯣ ꯅꯪꯗꯤ ꯆꯠꯈ꯭ꯔꯣ ꯆꯠꯂꯣ ꯌꯦꯡꯅꯤꯡꯗꯤꯌꯦ ꯂꯩꯃ ꯃꯄꯨꯔꯣꯏꯕꯒꯤ ꯃꯇꯧꯗꯨꯗ ꯃꯣꯏ ꯇꯥꯆꯧ ꯑꯗꯨꯝꯅ ꯍꯥꯏꯕꯤꯒꯅꯨ ꯑꯩꯁꯨ ꯏꯆꯥ ꯎꯅꯤꯡꯉꯦ ꯑꯗꯨꯕꯨ ꯂꯥꯏꯕꯛꯁꯤꯗ ꯏꯆꯥ ꯇꯝꯂꯝꯗꯕꯅ ꯑꯩꯁꯨ ꯑꯋꯥꯕꯁꯦ ꯈꯥꯡꯂꯤꯕꯅꯦ ꯑꯗꯨꯕꯨ ꯃꯣꯏ ꯇꯥꯆꯧ ꯑꯗꯨꯝꯅ ꯅꯨꯄꯤ ꯊꯤꯕꯗꯤ ꯇꯧꯕꯤꯒꯅꯨꯕ ꯀꯔꯤ ꯑꯩꯅ ꯅꯨꯄꯤ ꯊꯤꯕꯗ ꯅꯪꯅ ꯌꯦꯡꯁꯤꯟꯕ ꯅꯊꯧꯔꯣ ꯆꯠꯈ꯭ꯔꯣ ꯑꯩꯅ ꯑꯁꯨꯛ ꯀꯨꯏꯅ ꯑꯋꯥꯕ ꯀꯌꯥ ꯈꯥꯡꯂꯤꯕꯁꯦ ꯃꯣꯏ ꯇꯥꯆꯧꯒꯤꯗꯃꯛꯇꯅꯦ ꯑꯣ ꯅꯪ ꯌꯥꯝ ꯋꯥꯔꯦ ꯁꯤ ꯅꯠꯇ꯭ꯔꯣ ꯐꯔꯦ ꯑꯗꯨꯗꯤ ꯅꯪ ꯍꯥꯠꯇꯣꯛꯄꯤꯕ ꯇꯥꯔꯦ ꯑꯩꯅ ꯑꯁꯤ ꯍꯥꯏꯗꯨꯅ ꯃꯁꯥꯗꯨ ꯍꯥꯏꯔꯤ ꯇꯧꯗꯨꯅ ꯀꯔꯤꯅꯣꯃ ꯊꯤꯔꯤ ꯃꯇꯧꯗꯨꯗ ꯂꯩꯃ ꯄꯥꯈꯠꯅ ꯃꯣꯏ ꯇꯥꯆꯧ ꯀꯩꯅꯣ ꯊꯤꯕꯤꯔꯤꯗꯨꯕꯣ ꯀꯦꯁꯣ ꯃꯥꯒꯤ ꯂꯣꯏꯅꯕꯤꯅ ꯍꯥꯏꯔꯤꯕꯗꯨ ꯇꯥꯗꯦ ꯑꯗꯨꯒꯤ ꯃꯍꯨꯠ ꯊꯤꯔꯤ ꯀꯣꯟꯅ ꯊꯪꯗ ꯎꯄꯨꯒꯤ ꯀꯥꯆꯤꯟꯗ ꯊꯥꯡꯖꯧ ꯉꯥꯔꯤꯕꯗꯨ ꯂꯧꯗꯨꯅ ꯂꯥꯛꯑꯣ ꯅꯪ ꯁꯤꯗ ꯍꯥꯠꯇꯣꯛꯄꯤꯒꯦ ꯂꯥꯛꯑꯣ ꯑꯁꯤ ꯍꯥꯏꯅ ꯂꯩꯃꯗ ꯌꯦꯡꯂꯛꯏ ꯂꯩꯃ ꯃꯇꯧꯗꯨꯗ ꯀꯥꯗꯒꯤ ꯆꯦꯟꯊꯣꯔꯛꯇꯨꯅ ꯏꯅꯝꯃ ꯏꯕꯦꯝꯃ ꯑꯩꯕꯨ ꯑꯝꯇ ꯀꯟꯕꯤꯌꯣ ꯑꯁꯤ ꯍꯥꯏꯅ ꯆꯦꯟꯊꯣꯔꯛꯏ ꯑꯗꯨꯕꯨ ꯊꯔꯤꯛ ꯑꯃꯗꯤ ꯊꯒꯣꯏꯗꯤ ꯍꯦꯟꯅ ꯑꯗꯨꯝ ꯎꯁꯤꯠꯇꯅ ꯌꯦꯡꯂꯤ ꯈꯥꯝꯕꯒꯤ ꯃꯍꯨꯠ ꯃꯇꯧꯗꯨꯗ ꯂꯩꯃ ꯃꯥꯕꯨ ꯈꯥꯝꯕꯤꯔꯔꯣꯏ ꯈꯪꯕꯅ ꯃꯍꯥꯛ ꯂꯩꯀꯥꯏꯔꯣꯝꯗ ꯑꯣꯏꯅ ꯆꯦꯟꯊꯣꯔꯛꯏ ꯀꯦꯁꯣ ꯌꯨ ꯉꯥꯎꯔꯤ ꯇꯥꯟꯅꯔꯛꯏ ꯃꯥꯒꯤ ꯂꯣꯏꯅꯕꯤꯕꯨ ꯊꯥꯡꯖꯧꯗꯨ ꯄꯥꯏꯗꯨꯅ ꯂꯩꯃꯁꯨ ꯑꯁꯨꯝ ꯆꯦꯟꯊꯣꯔꯛꯄꯅ ꯌꯨꯝ ꯑꯃꯗ ꯆꯪꯁꯤꯟꯗꯨꯅ ꯏꯅꯦ ꯀꯅꯥ ꯂꯩꯒꯦ ꯑꯩꯕꯨ ꯑꯝꯇ ꯀꯟꯕꯤꯌꯣ ꯌꯨꯝꯗꯨꯒꯤ ꯊꯣꯡꯗꯨꯁꯨ ꯍꯪꯂꯤ ꯂꯩꯃ ꯅꯪ ꯑꯣꯏꯔꯦ ꯂꯥꯎ ꯆꯪꯉꯣ ꯑꯗꯨ ꯍꯥꯏꯗꯨꯅ ꯏꯃꯨꯡꯗ ꯄꯨꯁꯤꯟꯕꯤ ꯑꯗꯨꯒ ꯊꯣꯡꯗꯨ ꯂꯣꯟꯁꯤꯜꯂꯤ ꯀꯦꯁꯣꯁꯨ ꯌꯨꯒ ꯉꯥꯎꯕꯒ ꯑꯃꯝꯕ ꯂꯝꯕꯤꯗꯨꯗ ꯃꯥꯒꯤ ꯂꯣꯏꯅꯕꯤꯗꯨ ꯀꯗꯥꯏꯗ ꯆꯪꯈ꯭ꯔꯕꯅꯣ ꯈꯪꯗꯕꯅ ꯃꯥ ꯃꯌꯨꯝꯗ ꯑꯃꯨꯛ ꯍꯟꯈꯤ ꯂꯩꯃꯗꯤ ꯑꯁꯣꯝꯗ ꯀꯞꯄꯗ ꯂꯣꯏꯔꯦ ꯑꯃꯗꯤ ꯌꯨꯝꯗꯨꯒꯤ ꯅꯨꯄꯤꯗꯨꯅꯁꯨ ꯂꯩꯃ ꯁꯦ ꯐꯝꯃꯣ ꯑꯃꯨꯛꯇ ꯒ꯭ꯌꯥꯟ ꯇꯥꯅ ꯐꯝꯃꯨꯁꯤ ꯂꯩꯃꯁꯨ ꯐꯝꯃꯤ ꯑꯗꯨꯒ ꯀꯞꯄꯗꯨ ꯈꯔ ꯐꯗꯨꯅ ꯀꯔꯤ ꯇꯧꯔꯤꯅꯣ ꯍꯥꯏꯌꯨ ꯇꯥꯁꯤ ꯀꯩꯗꯧꯔꯒꯦ ꯃꯤ ꯅꯪꯕꯨ ꯂꯩꯃ ꯏꯅꯦ ꯑꯩ ꯌꯨꯝꯗꯨꯗ ꯂꯩꯔꯔꯣꯏꯒꯦ ꯑꯩ ꯃꯗꯨꯗ ꯂꯩꯔꯒ ꯍꯤꯡꯒꯅꯤ ꯍꯥꯏꯕ ꯊꯥꯖꯗ꯭ꯔꯦ ꯀꯩꯗꯧꯕ ꯌꯥꯎꯔꯒꯦ ꯅꯪꯕꯨ ꯐꯖꯅ ꯍꯥꯏꯌꯨꯅꯦ ꯑꯩꯕꯨ ꯏꯆꯥ ꯌꯥꯎꯗꯦ ꯍꯥꯏꯗꯨꯅ ꯅꯨꯄꯤ ꯑꯇꯣꯞꯄ ꯊꯤꯅꯕ ꯁꯤꯜꯂꯤꯕꯗꯨ ꯇꯧꯕꯤꯒꯅꯨ ꯍꯥꯏꯔꯨꯕꯒꯤ ꯑꯩꯕꯨ ꯃꯥꯅꯕ ꯇꯥꯟꯅꯔꯛꯂꯤꯅꯦ ꯑꯩꯅ ꯏꯆꯥ ꯄꯣꯛꯄ ꯉꯝꯗꯕꯁꯤꯅ ꯑꯩꯒꯤ ꯏꯔꯥꯜ ꯑꯣꯏꯔꯕ ꯃꯥꯜꯂꯤꯅꯦ ꯑꯗꯨꯗꯤ ꯃꯣꯏꯁꯨ ꯍꯦꯟꯃꯟꯗ꯭ꯔꯥ ꯅꯤꯡꯉꯣꯜ ꯑꯅꯤꯗꯨꯁꯨ ꯏꯃꯨꯡ ꯌꯨꯝꯒꯥꯏꯕꯤꯅꯤ ꯑꯣꯏꯔꯤꯁꯤ ꯄꯨꯔꯥ ꯅꯨꯄꯥ ꯑꯃꯁꯨ ꯃꯆꯦꯅ ꯍꯥꯏꯔꯤꯗꯣ ꯀꯔꯤꯅꯣ ꯒ꯭ꯌꯥꯟ ꯇꯥꯕ ꯉꯝꯗꯦ ꯑꯣꯟꯊꯣꯛꯄ ꯏꯃꯨꯡꯅꯤ ꯃꯣꯏꯒꯤ ꯏꯃꯨꯡꯗꯣ ꯑꯗꯨꯕꯨꯅꯦ ꯅꯨꯄꯤ ꯑꯩꯈꯣꯏꯗꯤ ꯌꯨꯝꯕꯨ ꯄꯥꯜꯂꯕꯗꯤ ꯂꯣꯏꯔꯕꯅꯤ ꯄꯨꯟꯁꯤꯁꯦ ꯑꯗꯨꯒꯤ ꯇꯨꯡꯗ ꯊꯣꯛꯂꯛꯄ ꯄꯨꯝꯕꯗꯤ ꯑꯐꯕ ꯑꯣꯏꯈ꯭ꯔꯗꯤ ꯐꯩꯗꯣ ꯐꯠꯇꯕ ꯑꯣꯏꯈ꯭ꯔꯗꯤꯅꯦ ꯕꯇꯟ ꯉꯥꯛꯇꯅꯤ ꯌꯥꯝꯅ ꯂꯨꯏ ꯑꯗꯨꯅ ꯉꯁꯤꯗꯤ ꯁꯤꯗ ꯄꯣꯊꯥꯔꯣꯀꯣ ꯑꯗꯨꯒꯅꯦ ꯍꯌꯦꯡ ꯑꯌꯨꯛ ꯉꯟꯇꯥꯅ ꯍꯦꯛ ꯆꯪꯉꯨ ꯀꯩꯁꯨ ꯇꯧꯔꯣꯏ ꯃꯣꯏꯅ ꯄꯪꯇꯧ ꯇꯧꯕ ꯌꯥꯕ ꯅꯠꯇꯦ ꯂꯩꯀꯥꯏ ꯂꯩꯔꯤ ꯋꯥꯒꯅꯨ ꯏꯃꯧꯁꯤꯗꯤ ꯂꯩꯃꯁꯨ ꯑꯗꯨꯝꯅ ꯊꯦꯡꯖꯤꯟꯕꯤꯕꯗꯨꯗ ꯃꯥꯁꯨ ꯑꯍꯤꯡ ꯑꯗꯨꯃꯗꯤ ꯁꯤꯗ ꯌꯥꯔꯛꯂꯦ ꯑꯗꯨꯝꯅ ꯑꯍꯤꯡ ꯑꯁꯤꯃꯁꯨ ꯂꯣꯏꯈ꯭ꯔꯕꯗ ꯂꯩꯃ ꯌꯨꯝꯗꯨꯗ ꯑꯃꯨꯛ ꯆꯪꯂꯛꯏ ꯃꯗꯨ ꯎꯕꯗ ꯊꯒꯣꯏꯅ ꯍꯟꯗꯤ ꯍꯜꯂꯛꯑꯦꯗꯅ ꯑꯩꯗꯤ ꯁꯤꯈ꯭ꯔꯕ ꯈꯜꯂꯨꯔꯦ ꯂꯩꯃ ꯊꯒꯣꯏꯅ ꯍꯥꯏꯔꯤꯗꯨ తాꯏ ꯑꯗꯨꯕꯨ ꯃꯥ ꯀꯔꯤꯁꯨ ꯈꯨꯝꯂꯝꯗꯅ ꯆꯪꯈꯤꯒꯦ ꯇꯧꯏ ꯉꯥꯏꯈꯣ ꯊꯕꯛꯁꯦ ꯀꯅꯥꯅ ꯇꯧꯗꯣꯔꯤꯒꯦ ꯄꯔꯄ ꯂꯣꯏꯁꯤꯜꯂꯣ ꯍꯧꯖꯤꯛ ꯌꯨꯝꯁꯦ ꯅꯥꯟꯅ ꯊꯝꯒꯗꯕꯅꯤ ꯆꯃꯣꯠ ꯌꯥꯕ ꯅꯠꯇꯦ ꯑꯁꯤ ꯍꯥꯏꯔꯝ ꯄꯔꯞ ꯆꯪꯈꯤ ꯊꯒꯣꯏ ꯂꯩꯃꯁꯨ ꯀꯔꯤꯁꯨ ꯍꯥꯏꯔꯨꯗ ꯊꯕꯛꯇꯨ ꯃꯥꯅ ꯑꯃꯨꯛ ꯇꯧꯍꯧꯏ ꯑꯁꯨꯝꯅ ꯍꯧꯈꯤꯕꯅ ꯂꯥꯏꯕꯤꯕꯨ ꯀꯦꯁꯣꯒ ꯑꯃꯨꯛ ꯄꯪꯆꯥꯎ ꯆꯥꯎꯗꯨꯅ ꯂꯨꯍꯣꯡꯗꯨꯅ ꯌꯨꯝꯁꯤꯗ ꯃꯧ ꯑꯣꯏꯅ ꯂꯩꯔꯤ
ꯂꯥꯏꯕꯤꯗꯤ ꯃꯄꯥꯝꯗꯁꯨ ꯊꯕꯛ ꯑꯃꯠꯇ ꯇꯧꯔꯛꯇꯕꯅ ꯁꯤꯗꯁꯨ ꯃꯥꯗꯤ ꯅꯨꯡꯉꯥꯏꯅ ꯂꯩꯔꯤ ꯑꯃꯗꯤ ꯊꯒꯣꯏꯒꯤꯗꯤ ꯆꯥꯟꯅꯖꯕꯤ ꯃꯇꯥ ꯍꯥꯏꯕꯗꯨ ꯑꯣꯏꯕꯅꯤꯅ ꯃꯈꯣꯏ ꯑꯅꯤ ꯄꯨꯟꯗꯨꯅ ꯂꯩꯃꯕꯨ ꯃꯄꯨꯝ ꯊꯤꯠꯄ ꯃꯈꯩ ꯂꯥꯛꯅꯔꯤ ꯃꯔꯛꯁꯤꯗ ꯊꯔꯤꯛꯁꯨ ꯌꯥꯎꯔꯤꯕꯅꯤ ꯑꯗꯨꯕꯨ ꯀꯦꯁꯣꯗꯤ ꯃꯗꯨ ꯆꯪꯗ ꯌꯨ ꯍꯥꯏꯕꯗꯨ ꯑꯃꯨꯛ ꯂꯥꯏꯕꯤ ꯂꯥꯛꯄꯗꯒꯤ ꯊꯛꯄ ꯂꯦꯞꯈꯤꯗꯨꯅ ꯃꯥꯒꯤ ꯊꯕꯛ ꯏꯪꯈꯥꯡ ꯁꯨꯗꯨꯅ ꯏꯃꯨꯡꯗ ꯄꯨꯔꯤ ꯑꯁꯨꯝꯅ ꯂꯨꯍꯣꯡꯕ ꯊꯥꯕꯨꯡ 8 ꯍꯥꯏꯔꯛꯂꯕꯗ ꯂꯥꯏꯕꯤ ꯊꯥ ꯂꯦꯞꯂꯛꯇꯨꯅ ꯍꯥꯟꯅꯗꯒꯤ ꯍꯦꯟꯅ ꯂꯩꯃꯗ ꯑꯋꯥꯕ ꯄꯤꯔꯤ ꯂꯩꯃꯁꯨ ꯐꯅ ꯋꯥꯔꯁꯨ ꯃꯍꯥꯛ ꯌꯨꯝꯁꯤꯒꯤ ꯑꯉꯥꯡ ꯑꯃ ꯂꯩꯔꯕꯗꯤ ꯍꯥꯏꯅ ꯋꯥꯕ ꯈꯥꯡꯖꯤꯟꯗꯨꯅ ꯍꯣꯠꯅꯖꯔꯤ ꯏꯆꯦ ꯍꯣ ꯏꯆꯦ ꯂꯩꯃ ꯃꯅꯥꯎꯄꯤꯅ ꯀꯧꯕ ꯇꯥꯕꯗꯨꯗ ꯄꯔꯞ ꯊꯣꯛꯂꯛꯇꯨꯅ ꯀꯩ ꯍꯥꯏꯒꯦꯅꯣ ꯀꯔꯤ ꯇꯧꯔꯤꯅꯣ ꯃꯅꯨꯡꯗ ꯑꯩꯁꯦ ꯍꯩ ꯈꯤꯇ ꯆꯥꯅꯤꯡꯉꯦ ꯑꯗꯨꯅ ꯍꯩꯅꯧꯗꯣ ꯈꯤꯇ ꯁꯦꯝꯕꯤꯔꯛꯑꯣ ꯑꯩ ꯈꯨꯠꯁꯦ ꯍꯥꯝꯂꯛꯈꯤꯒꯦ ꯐꯤ ꯁꯨꯔꯨꯕꯅꯦ ꯑꯗꯨꯅ ꯌꯥꯗ꯭ꯔꯦ ꯑꯩꯅ ꯊꯕꯛ ꯑꯃꯠꯇ ꯍꯥꯏꯔꯗꯤ ꯑꯗꯨ ꯇꯧꯔꯨꯔꯦꯒ ꯑꯗꯥ ꯇꯧꯔꯨꯔꯦꯒꯅ ꯑꯗꯨꯏ ꯁꯔꯨꯛꯄꯨꯗꯤꯅꯦ ꯇꯧꯅꯤꯡꯗꯅ ꯀꯣꯛ ꯍꯥꯏꯕ ꯌꯥꯗ꯭ꯔꯣ ꯅꯠꯇꯤꯌꯦ ꯏꯅꯥꯎ ꯑꯩꯅ ꯍꯥꯏꯗꯤ ꯈꯨꯠꯁꯦ ꯍꯥꯝꯂꯨꯈꯤꯒꯦ ꯇꯧꯕꯅꯦ ꯌꯥꯔꯦ ꯏꯆꯦ ꯈꯪꯉꯦ ꯂꯣꯏꯅ ꯈꯪꯉꯦ ꯏꯆꯦꯗꯤ ꯅꯃꯤꯠꯇ ꯅꯆꯥ ꯎꯗ꯭ꯔꯕꯅꯤꯅ ꯀꯂꯛꯇꯅ ꯑꯣꯏꯔꯝꯅꯤꯅꯦ ꯑꯗꯨꯗꯤ ꯍꯥꯏꯒꯅꯨ ꯏꯅꯥꯎ ꯏꯆꯦ ꯋꯥꯗꯨ ꯂꯣꯏꯕ ꯅꯪꯗꯦ ꯊꯒꯣꯏꯅ ꯀꯩꯅꯣ ꯑꯃꯨꯛ ꯅꯨꯡꯊꯤꯜꯁꯤꯗ ꯌꯦꯡꯉꯨꯅꯦ ꯍꯩ ꯈꯤꯇ ꯆꯥꯒꯦ ꯍꯥꯏꯕꯒꯤ ꯁꯨꯃꯥꯏꯅ ꯇꯧꯅꯤ ꯊꯕꯛ ꯁꯨꯅꯕ ꯂꯩꯔꯗꯤ ꯀꯣꯛ ꯇꯧꯕ ꯀꯩꯗꯧꯒꯦ ꯍꯥꯏꯔꯤꯁꯦ ꯌꯥꯝ ꯋꯥꯔꯒꯅ ꯅꯄꯥꯝꯗ ꯆꯠꯈ꯭ꯔꯣ ꯊꯤꯡꯗꯦ ꯑꯩꯈꯣꯏ ꯏꯕꯦꯝꯃ ꯏꯅꯝꯃ ꯅꯪ ꯍꯥꯏꯗꯤ ꯀꯅꯥ ꯏꯅꯝꯃꯅꯣ ꯑꯩꯗꯤ ꯑꯃꯈꯛ ꯂꯩ ꯏꯅꯝꯃ ꯐꯔꯦ ꯑꯩ ꯍꯩꯗꯨ ꯄꯨꯔꯛꯂꯒꯦ ꯈꯨꯠꯁꯤꯗ ꯍꯥꯝꯈꯤꯒꯦ ꯍꯥꯏꯕꯅꯤ ꯋꯥ ꯌꯥꯝ ꯉꯥꯡꯅꯩꯗ ꯇꯜꯂꯤꯌꯦ ꯑꯗꯨꯝꯅ ꯍꯥꯏꯅꯔꯤꯉꯩ ꯀꯦꯁꯣꯁꯨ ꯊꯕꯛ ꯍꯜꯂꯛꯄ ꯇꯟꯖꯥꯅꯤ ꯃꯗꯨꯗ ꯀꯩꯅꯣ ꯑꯃꯨꯛ ꯌꯨꯝꯁꯤꯗ ꯍꯜꯂꯛꯄꯗ ꯅꯨꯡꯉꯥꯏꯐꯝꯒ ꯂꯩꯇꯦ ꯂꯥꯏꯕꯤꯁꯨ ꯃꯄꯨꯔꯣꯏꯕꯅ ꯍꯜꯂꯛꯄꯗꯨꯗ ꯅꯧꯊꯁꯅꯗꯅ ꯃꯣꯏ ꯇꯥꯆꯧ ꯑꯩꯅ ꯏꯆꯦꯗ ꯍꯩ ꯈꯤꯇ ꯆꯥꯒꯦ ꯍꯥꯏꯕꯒꯤ ꯋꯥ ꯌꯥꯝ ꯊꯣꯛꯇꯅ ꯂꯩꯔꯤꯕ ꯀꯦꯁꯣ ꯑꯐ ꯐꯠꯇ ꯌꯦꯡꯗꯅ ꯁꯥꯎꯅ ꯂꯩꯃꯗ ꯀꯩꯅꯣ ꯅꯅꯥꯎꯁꯤꯅ ꯍꯥꯏꯗꯤ ꯅꯪꯁꯨ ꯀꯣꯛ ꯇꯧꯕ ꯌꯥꯗꯕ꯭ꯔꯣ ꯁꯨꯝ ꯍꯥꯏꯅ ꯂꯩꯒꯗ꯭ꯔꯣ ꯅꯠꯇꯦ ꯃꯣꯏ ꯇꯥꯆꯧ ꯌꯥꯔꯦ ꯆꯠꯂꯣ ꯑꯃꯨꯛ ꯉꯥꯡꯗꯅ ꯂꯩ ꯂꯩꯃ ꯍꯟꯗꯛꯇꯤ ꯀꯩꯁꯨ ꯍꯥꯏꯔꯝꯗ ꯆꯪꯈꯤ ꯂꯥꯏꯕꯤꯗꯤ ꯃꯄꯨꯛꯅꯤꯡꯗ ꯑꯈꯥꯕ ꯃꯤꯅꯣꯛ ꯑꯃ ꯅꯣꯛꯇꯨꯅ ꯂꯩꯍꯧꯔꯤ ꯑꯁꯨꯝꯅ ꯁꯨꯝ ꯂꯩꯔꯛꯄꯅ ꯂꯥꯏꯕꯤꯁꯨ ꯍꯧꯖꯤꯛꯇꯤ ꯃꯃꯥꯏ ꯃꯃꯤꯠ ꯄꯥꯡꯗꯨꯅ ꯃꯆꯥꯅꯨꯄꯥ ꯑꯃ ꯐꯪꯖꯔꯦ ꯑꯗꯨꯒꯤ ꯏꯀꯨꯏ ꯀꯨꯏꯗꯅ ꯂꯩꯃ ꯏꯊꯥ ꯊꯥꯖꯗꯅ ꯊꯥꯂꯤꯞꯂꯛꯏ ꯃꯗꯨ ꯎꯕꯗ ꯂꯥꯏꯕꯤ ꯃꯥꯒꯤ ꯃꯆꯥꯒꯤ ꯂꯟ ꯊꯨꯝ ꯃꯌꯥꯝꯁꯤ ꯌꯦꯟꯅꯅꯕ ꯍꯥꯏꯔꯛꯂꯅꯤ ꯈꯟꯗꯨꯅ ꯊꯋꯥꯏ ꯋꯥꯗꯨꯅ ꯊꯒꯣꯏꯗ ꯏꯟꯁꯤꯜꯂꯤ ꯃꯁꯤꯅ ꯃꯤꯔꯣꯜꯂꯤꯁꯤꯕꯨ ꯅꯠꯇꯦ ꯅꯣꯏ ꯇꯥꯆꯧꯒꯤ ꯑꯣꯏꯔꯝꯒꯗ꯭ꯔꯅꯦ ꯈꯪꯗꯦꯗ ꯏꯅꯝꯃ ꯑꯩꯗꯤ ꯆꯤꯡꯅꯩꯀꯣ ꯀꯩꯒꯤꯅꯣ ꯍꯥꯏꯁꯤ ꯏꯅꯝꯃ ꯌꯦꯡꯉꯣ ꯃꯥꯅ ꯃꯆꯥ ꯄꯣꯛꯇꯕꯩ ꯑꯩ ꯂꯧꯔꯤꯕ ꯅꯠꯇ꯭ꯔꯣ ꯅꯣꯏ ꯇꯥꯆꯧꯅ ꯑꯗꯨꯒ ꯍꯧꯖꯤꯛꯅ ꯆꯤꯡꯅꯗ꯭ꯔꯣ ꯆꯨꯝꯃꯤꯅꯦ ꯑꯗꯨꯁꯨ ꯑꯗꯨꯅꯦ ꯈꯜꯂꯣ ꯑꯩ ꯏꯆꯦꯗ ꯍꯥꯏꯔꯒꯦ ꯑꯗꯨꯒ ꯇꯥꯆꯧꯗꯁꯨ ꯍꯥꯏꯔꯒꯦ ꯁꯥꯒꯩꯒꯤ ꯏ ꯅꯠꯇꯕꯗꯤ ꯍꯦꯛꯇ ꯌꯥꯕ꯭ꯔꯥꯗꯣ ꯊꯒꯣꯏꯒꯤ ꯋꯥꯗꯨꯗ ꯂꯥꯏꯕꯤꯗꯤ ꯃꯄꯨꯛꯅꯤꯡꯗ ꯑꯈꯥꯕ ꯃꯤꯅꯣꯛ ꯑꯃ ꯅꯣꯛꯂꯤ ꯑꯗꯨꯝꯅ ꯂꯥꯏꯕꯤꯅ ꯊꯥꯈꯤꯕ ꯍꯨꯗꯨꯅ ꯊꯒꯣꯏꯅ ꯃꯆꯦ ꯑꯃꯗꯤ ꯃꯕꯨꯡꯗ ꯍꯥꯏꯕꯗꯒꯤ ꯏꯃꯨꯡ ꯑꯗꯨ ꯑꯃꯨꯛ ꯏꯔꯥꯡ ꯍꯧꯔꯛꯏ ꯀꯦꯁꯣꯁꯨ ꯍꯟꯗꯛꯃꯨꯛ ꯅꯧꯅ ꯌꯨ ꯊꯛꯆꯤꯟꯗꯨꯅ ꯂꯩꯃꯕꯨ ꯐꯨꯕ ꯍꯧꯔꯛꯏ ꯂꯩꯃꯗꯤ ꯊꯥꯒ ꯂꯦꯞꯄꯒ ꯃꯥ ꯃꯆꯥꯗꯨꯕꯨ ꯁꯣꯏꯕꯗꯒꯤ ꯃꯥꯡꯒꯗ꯭ꯔꯥ ꯍꯥꯏꯅ ꯌꯥꯝꯅꯁꯨ ꯄꯥꯈꯠꯆꯩ ꯑꯗꯨꯕꯨ ꯃꯥꯒꯤ ꯃꯇꯦꯡ ꯄꯥꯡꯕꯤꯅꯕ ꯂꯩꯇꯕꯅ ꯌꯨꯝꯒꯤ ꯊꯕꯛꯁꯨ ꯃꯥꯅ ꯂꯣꯏꯅ ꯋꯥꯔꯁꯨ ꯋꯥꯅ ꯇꯧꯔꯝꯃꯤ ꯑꯃꯗꯤ ꯃꯄꯨꯔꯣꯏꯕꯅ ꯐꯨꯕꯗ ꯃꯥ ꯃꯁꯥꯗꯨ ꯌꯥꯔꯤꯈꯩ ꯁꯣꯛꯇꯅꯕꯁꯨ ꯍꯣꯠꯅꯖꯩ ꯅꯨꯃꯤꯗꯥꯡꯒꯤ ꯃꯇꯝꯅꯤ ꯉꯁꯤꯗꯤ ꯀꯦꯁꯣ ꯌꯨꯗꯨ ꯀꯥ ꯍꯦꯟꯅ ꯉꯥꯎꯕꯃꯛ ꯅꯠꯇ꯭ꯔꯒꯁꯨ ꯃꯁꯥꯗꯨ ꯑꯗꯨꯃꯛ ꯊꯛꯑꯁꯨ ꯒ꯭ꯌꯥꯟ ꯇꯥꯅ ꯇꯥꯕꯒꯤ ꯃꯑꯣꯡꯗ ꯍꯜꯂꯛꯇꯨꯅ ꯂꯩꯃꯒꯤ ꯅꯥꯛꯇ ꯆꯪꯂꯛꯇꯨꯅ ꯋꯥꯍꯪ ꯇꯧꯗꯅ ꯈꯨꯄꯥꯛꯅ ꯊꯥꯖꯤꯜꯂꯤ ꯂꯩꯃꯁꯨ ꯃꯗꯨꯗ ꯉꯛꯅ ꯃꯣꯏ ꯇꯥꯆꯧ ꯀꯩꯗꯧꯕꯤꯔꯒꯦ ꯑꯣꯛꯇꯕꯤ ꯅꯪꯗꯤ ꯌꯨꯝꯁꯤꯗ ꯂꯩꯕ ꯌꯥꯔꯣꯏ ꯑꯁꯤ ꯍꯥꯏꯗꯨꯅ ꯂꯩꯃꯕꯨ ꯃꯁꯝꯗꯨ ꯄꯥꯏꯗꯨꯅ ꯁꯣꯔꯣ ꯆꯤꯡꯗꯨꯅ ꯃꯥꯡꯒꯣꯜꯗꯨꯗ ꯄꯨꯊꯣꯔꯛꯏ ꯂꯩꯃꯁꯨ ꯅꯥꯗꯨꯅ ꯈꯥꯡꯂꯒ ꯃꯕꯨ ꯑꯗꯨ ꯄꯥꯏꯖꯗꯨꯅ ꯈꯥꯡꯂꯤ ꯃꯇꯧꯗꯨꯗ ꯊꯔꯤꯛ ꯊꯒꯣꯏ ꯑꯃꯗꯤ ꯂꯥꯏꯕꯤ ꯄꯨꯟꯅ ꯊꯣꯛꯂꯛꯇꯨꯅ ꯌꯦꯡꯂꯤ ꯈꯥꯝꯕꯗꯤ ꯇꯧꯔꯨꯗꯦ ꯃꯣꯏ ꯇꯥꯆꯧ ꯑꯩꯕꯨ ꯑꯗꯨꯝꯅ ꯍꯥꯏꯕꯤꯒꯅꯨ ꯑꯩ ꯑꯣꯛꯇꯕꯤ ꯅꯠꯇꯤꯌꯦ ꯀꯅꯥꯒꯤ ꯏꯅꯣꯁꯨ ꯈꯪꯗꯕ ꯃꯗꯨꯕꯨ ꯑꯩꯅ ꯌꯣꯛꯀꯗꯕ ꯅꯠꯇꯦ ꯈꯪꯉꯕ ꯆꯠꯈ꯭ꯔꯣ ꯅꯪ ꯌꯨꯝꯁꯤꯗ ꯂꯩꯕ ꯌꯥꯔꯣꯏ ꯑꯣꯛꯇꯕꯤꯒꯤ ꯂꯩꯐꯝ ꯅꯠꯇꯦ ꯃꯐꯝꯁꯦ ꯈꯪꯉꯕ ꯂꯩꯃ ꯉꯁꯤꯗꯤ ꯈꯥꯡꯕꯒꯤ ꯄꯥꯡꯒꯜ ꯂꯣꯏꯔꯛꯄꯅ ꯇꯞꯅ ꯍꯧꯒꯠꯇꯨꯅ ꯃꯈꯣꯡꯗꯨ ꯁꯦꯛꯂꯤ ꯇꯧꯅ ꯑꯩꯕꯨ ꯑꯣꯛꯇꯕꯤꯅꯤ ꯍꯥꯏꯕꯤꯔꯕꯅꯤ나 ꯐꯔꯦ ꯑꯩ ꯆꯠꯈ꯭ꯔꯒꯦ ꯑꯗꯨꯕꯨ ꯃꯣꯏ ꯇꯥꯆꯧ ꯉꯁꯤ ꯐꯥꯎꯗ ꯑꯩꯅ ꯌꯨꯝꯁꯤꯗ ꯂꯩꯕꯗ ꯌꯨꯝꯁꯤꯒꯤ ꯃꯥꯡꯗꯕꯗꯤ ꯈꯛ ꯇꯧꯖꯈꯤꯗꯦꯀꯣ ꯑꯩ ꯑꯃꯗꯤ ꯑꯩꯅ ꯂꯝꯂꯥꯟꯕ ꯀꯅꯥꯒꯁꯨ ꯂꯣꯏꯅꯗꯨꯅ ꯑꯩ ꯂꯩꯖꯔꯛꯇꯦ ꯑꯗꯨꯒꯤ ꯃꯍꯨꯠ ꯃꯣꯏ ꯇꯥꯆꯧꯕꯨ ꯏꯁꯣꯔꯅ ꯈꯟꯅ ꯂꯥꯠꯆꯕꯅ ꯑꯩ ꯊꯑꯣꯏꯖꯔꯛꯄꯤꯅꯤ ꯑꯗꯨꯕꯨ ꯏꯁꯣꯔ ꯃꯥꯅ ꯇꯝꯕꯤꯗꯨꯅ ꯑꯩꯒꯤꯁꯨ ꯏꯆꯥ ꯑꯃ ꯊꯦꯡꯅ ꯇꯝꯕꯤꯕꯁꯤꯗ ꯃꯣꯏ ꯇꯥꯆꯧꯅ ꯑꯩꯕꯨ ꯑꯣꯛꯇꯕꯤꯅꯤ ꯍꯥꯏꯕꯁꯤꯗꯤ ꯑꯩ ꯁꯦꯡꯅ ꯋꯥꯔꯧꯏ ꯉꯁꯤꯗꯤ ꯑꯩ ꯅꯪꯕꯨ ꯌꯥꯝ ꯋꯥꯔꯧꯏ ꯐꯔꯦ ꯑꯩ ꯆꯠꯈ꯭ꯔꯒꯦ ꯅꯨꯡꯉꯥꯏꯅ ꯂꯩꯕꯤꯌꯨꯀꯣ ꯑꯗꯨꯒ ꯑꯁꯤ ꯍꯥꯏꯅ ꯂꯦꯞꯇꯨꯅ ꯌꯦꯡꯂꯤꯕ ꯅꯨꯄꯤ ꯑꯍꯨꯝꯗꯨꯗ ꯌꯦꯡꯗꯨꯅ ꯅꯣꯏꯁꯨ ꯅꯨꯄꯤꯅꯤꯀꯣ ꯅꯣꯏꯒꯤꯁꯨ ꯃꯇꯝ ꯂꯥꯛꯇꯕ ꯍꯥꯏꯅ ꯏꯁꯣꯔ ꯈꯨꯔꯨꯝꯃꯣ ꯑꯗꯨꯒ ꯍꯧꯖꯤꯛꯇꯤ ꯅꯤꯡꯕꯁꯨ ꯊꯨꯡꯂꯕ ꯅꯠꯇ꯭ꯔꯥ ꯅꯣꯏꯒꯤ ꯑꯄꯥꯝꯕꯁꯦ ꯍꯧꯖꯤꯛꯇꯤ ꯊꯨꯡꯂꯕ ꯅꯠꯇ꯭ꯔꯥ
ꯍꯧꯖꯤꯛꯇꯤ ꯑꯩ ꯆꯠꯈ꯭ꯔꯒꯅꯤ ꯑꯗꯨꯅ ꯅꯨꯡꯉꯥꯏꯅ ꯂꯩꯌꯨ ꯑꯁꯤ ꯍꯥꯏꯅ ꯃꯄꯤꯗꯨ ꯑꯃꯨꯛ ꯇꯩꯊꯣꯛꯇꯨꯅ ꯃꯈꯥ ꯇꯥꯏ ꯅꯈꯣꯏ ꯑꯅꯤꯗꯤ ꯏꯃꯨꯡ ꯑꯣꯠꯈꯥꯏꯕꯤ ꯅꯤꯡꯉꯣꯜ ꯌꯨꯝꯇꯥꯛ ꯀꯩꯇꯥꯛꯄꯤꯅꯤ ꯍꯥꯏꯕꯁꯤꯗꯤ ꯅꯁꯥꯅ ꯈꯪꯖꯧ ꯑꯁꯤ ꯍꯥꯏꯅ ꯂꯩꯃ ꯃꯈꯥ ꯇꯥꯔꯝꯗ ꯃꯝꯂꯕ ꯅꯨꯡꯗꯥꯡꯒꯤ ꯃꯇꯝꯗ ꯌꯨꯝꯗꯨꯗꯒꯤ ꯃꯈꯣꯡ ꯊꯥꯡꯗꯣꯛꯈꯤ